ꯃꯌꯥꯝꯕꯨ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡ ꯊꯋꯥꯏꯃꯤ ꯀꯧꯕ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯤ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯊꯋꯥꯏꯃꯤ ꯀꯧꯕ ꯁꯍꯔꯗꯒꯤ ꯌꯥꯝꯅ ꯇꯥꯝꯅ ꯂꯩꯕ ꯃꯐꯝ ꯑꯃꯗ ꯈꯨꯡꯒꯪ ꯑꯃ ꯂꯩ ꯍꯥꯏꯔꯤꯕ ꯈꯨꯡꯒꯪ ꯑꯁꯤꯒꯤ ꯃꯃꯤꯡ ꯂꯩꯇꯦꯡ ꯊꯥꯕꯤ ꯍꯥꯏꯅ ꯀꯧꯏ ꯍꯥꯏꯔꯤꯕ ꯈꯨꯡꯒꯪ ꯑꯁꯤꯗ ꯃꯤ ꯌꯥꯝꯅ ꯇꯥꯗꯦ ꯃꯐꯝ ꯑꯗꯨ ꯆꯤꯡꯅꯨꯡ ꯃꯥꯅꯨꯡ ꯑꯣꯏꯅꯁꯨ ꯇꯧꯏ ꯑꯗꯨꯒꯤꯁꯨ ꯃꯊꯛꯇ ꯇꯥꯔꯤꯕ ꯌꯨꯝꯁꯤꯡ ꯑꯗꯨꯁꯨ ꯌꯥꯝꯅ ꯂꯟꯅ ꯇꯥꯏ ꯃꯔꯝ ꯑꯗꯨꯅ ꯌꯨꯝ ꯑꯃꯗ ꯊꯣꯛꯄ ꯊꯧꯗꯣꯛ ꯋꯥꯊꯣꯛ ꯌꯨꯝ ꯑꯃꯅ ꯈꯪꯕ ꯍꯥꯏꯕꯁꯤ ꯈꯔ ꯋꯥꯅ ꯊꯣꯛꯏ ꯀꯣꯟꯅꯊꯪꯗ ꯈꯪꯅꯔꯛꯂꯕꯁꯨ ꯈꯨꯗꯛꯀꯤ ꯑꯣꯏꯅꯗꯤ ꯍꯦꯛꯇ ꯈꯪꯅꯗꯦ ꯍꯥꯏꯔꯤꯕ ꯈꯨꯡꯒꯪ ꯑꯁꯤꯗ ꯌꯥꯝꯅ ꯍꯩꯁꯤꯡꯂꯕ ꯑꯃꯥꯏꯕ ꯑꯃꯗꯤ ꯂꯩꯔꯝꯃꯤ ꯑꯗꯨꯒ ꯍꯥꯏꯔꯤꯕ ꯈꯨꯡꯒꯪ ꯑꯗꯨꯒꯤ ꯃꯇꯥꯏ ꯋꯥꯏꯔꯞꯅꯁꯨ ꯑꯃꯥꯏꯕꯤ ꯑꯃꯁꯨ ꯂꯩꯔꯤꯕꯅꯤ ꯍꯥꯏꯔꯤꯕ ꯑꯃꯥꯏꯕ ꯑꯗꯨꯒꯤ ꯃꯃꯤꯡꯅ ꯇꯣꯃꯥꯜ ꯀꯧꯏ ꯇꯣꯃꯥꯜ ꯍꯥꯏꯔꯤꯕ ꯑꯃꯥꯏꯕ ꯑꯁꯤꯅ ꯍꯦꯛ ꯑꯃꯥꯏꯕ ꯑꯣꯏꯔꯛꯄꯗꯒꯤ ꯂꯩꯀꯥꯏ ꯈꯨꯜ ꯑꯗꯨꯗ ꯃꯥꯒꯤ ꯑꯣꯏꯕ ꯃꯍꯩꯁꯤꯡ ꯁꯤꯖꯤꯟꯅꯗꯨꯅ ꯀꯔꯤꯒꯨꯝꯕ ꯑꯐꯕ ꯊꯕꯛ ꯑꯃꯠꯇ ꯇꯧꯈꯤꯕ ꯂꯩꯇ꯭ꯔꯤ ꯃꯗꯨ ꯄꯨꯝꯅꯃꯛ ꯂꯩꯀꯥꯏ ꯈꯨꯜ ꯑꯗꯨꯗ ꯂꯩꯔꯤꯕ ꯃꯤꯁꯤꯡ ꯑꯗꯨꯅ ꯈꯪꯏ ꯑꯗꯨꯕꯨ ꯃꯍꯥꯛꯀꯤ ꯃꯊꯛꯇ ꯀꯅꯥ ꯑꯃꯠꯇꯅ ꯋꯥ ꯉꯥꯡꯕ ꯉꯝꯗꯦ ꯂꯩꯀꯥꯏꯒꯤ ꯃꯤꯁꯤꯡ ꯑꯗꯨꯅ ꯈ꯭ꯋꯥꯏꯗꯒꯤ ꯀꯤꯕꯁꯤ ꯑꯃꯥꯏꯕ ꯇꯣꯃꯥꯜꯅꯤ ꯑꯃꯥꯏꯕ ꯇꯣꯃꯥꯜꯁꯨ ꯃꯗꯨꯒꯤ ꯈꯨꯗꯣꯡꯆꯥꯕ ꯂꯧꯗꯨꯅ ꯂꯩꯀꯥꯏ ꯈꯨꯜ ꯑꯗꯨꯗ ꯃꯍꯥꯛꯅ ꯇꯧꯅꯤꯡꯕ ꯇꯧꯗꯨꯅꯇ ꯂꯥꯛꯂꯤ ꯃꯁꯤꯒꯤ ꯃꯔꯝꯗꯤ ꯑꯃꯥꯏꯕ ꯇꯣꯃꯥꯜꯒ ꯌꯦꯛꯅꯔꯨꯕ ꯍꯥꯏꯕꯁꯤ ꯃꯤꯁꯛ ꯑꯗꯣ ꯑꯋꯥꯐꯝꯗ ꯑꯗꯨꯃꯛ ꯇꯥꯏ ꯈꯨꯡꯒꯪ ꯑꯗꯨꯗ ꯂꯩꯔꯤꯕ ꯃꯤꯁꯤꯡ ꯃꯁꯤꯡ ꯌꯥꯝꯖꯗꯕꯅꯤ나 ꯃꯤ ꯑꯃ ꯍꯦꯛ ꯁꯤꯔꯛꯄꯗ ꯃꯈꯣꯏ ꯌꯥꯝꯅ ꯀꯤꯅꯕ ꯍꯥꯏꯕꯗꯨ ꯑꯣꯏ ꯃꯔꯝ ꯑꯗꯨꯅ ꯃꯈꯣꯏꯅ ꯈ꯭ꯋꯥꯏꯗꯒꯤ ꯀꯤꯔꯤꯕ ꯑꯁꯤꯕ ꯍꯥꯏꯕ ꯄꯣꯠꯁꯛ ꯑꯁꯤ ꯁꯤꯖꯤꯟꯅꯗꯨꯅ ꯑꯃꯥꯏꯕ ꯇꯣꯃꯥꯜꯅ ꯃꯇꯝ ꯈꯨꯗꯤꯡꯃꯛꯇ ꯃꯅꯤꯡ ꯇꯝꯗꯨꯅ ꯂꯩꯔꯤꯕꯅꯤ ꯅꯨꯃꯤꯗꯥꯡꯒꯤ ꯃꯇꯝꯅꯤ ꯑꯃꯥꯏꯕ ꯇꯣꯃꯥꯜꯗꯨ ꯃꯍꯥꯛꯀꯤ ꯂꯥꯏ ꯁꯥꯟꯅꯐꯝ ꯑꯣꯏꯔꯤꯕ ꯍꯩꯅꯤꯡ ꯃꯈꯣꯡ ꯑꯗꯨꯗ ꯊꯣꯔꯛꯂꯤ ꯃꯍꯥꯛꯀꯤ ꯍꯤꯡꯈꯣꯜ ꯃꯇꯣꯟꯗ ꯍꯧꯔꯤꯕ ꯍꯩꯅꯤꯡ ꯄꯥꯝꯕꯤ ꯑꯗꯨꯒꯤ ꯃꯈꯣꯡꯗ ꯆꯪꯁꯤꯟꯗꯨꯅ ꯃꯍꯥꯛꯅ ꯂꯥꯏ ꯁꯥꯟꯅꯕ ꯍꯧꯔꯛꯏ ꯑꯗꯨꯝꯅ ꯃꯍꯥꯛꯅ ꯂꯥꯏ ꯁꯥꯟꯅꯕꯒꯤ ꯂꯥꯏꯔꯣꯟ ꯁꯣꯜꯂꯛꯄ ꯑꯃꯗꯤ ꯂꯥꯏ ꯀꯧꯔꯛꯄ ꯑꯗꯨꯗ ꯃꯅꯥꯛ ꯑꯗꯨꯋꯥꯏꯗ ꯂꯩꯔꯤꯕ ꯎ ꯋꯥꯁꯤꯡ ꯅꯨꯡꯁꯤꯠ ꯀꯟꯅ ꯁꯤꯠꯄꯒꯤ ꯃꯇꯥꯒꯨꯝ ꯐꯔ ꯍꯥꯏꯕ ꯑꯃꯗꯤ ꯃꯐꯝ ꯑꯗꯨꯗ ꯀꯤꯔꯕ ꯃꯈꯣꯜ ꯀꯌꯥ ꯇꯥꯕ ꯑꯃꯗꯤ ꯑꯔꯥꯞꯄꯗ ꯍꯨꯏꯁꯤꯡꯅ ꯂꯥꯛꯅ ꯈꯣꯡꯕ ꯑꯃꯗꯤ ꯀ꯭ꯋꯥꯛꯅ ꯈꯣꯡꯕꯒꯤ ꯃꯈꯣꯜ ꯀꯌꯥ ꯑꯃ ꯇꯥꯔꯛꯂꯤ ꯇꯧꯔꯤꯕ ꯁꯞꯇ꯭ꯔ ꯑꯁꯤꯅ ꯇꯥꯛꯄꯗꯤ ꯐꯠꯇꯕ ꯂꯥꯏ ꯃꯍꯥꯛꯅ ꯀꯧꯗꯨꯅ ꯁꯥꯟꯅꯔꯦ ꯍꯥꯏꯕꯗꯣ ꯎꯠꯂꯤꯕꯅꯤ ꯑꯗꯨꯝꯅ ꯃꯍꯥꯛꯅ ꯇꯧꯔꯛꯄ ꯑꯗꯨꯗ ꯁꯣꯝꯗ ꯃꯍꯥꯛꯀꯤ ꯌꯨꯝ ꯑꯗꯨꯒ ꯈꯔ ꯅꯛꯅꯅ ꯂꯩꯔꯤꯕ ꯌꯨꯝꯊꯪꯅꯕ ꯑꯣꯏꯅ ꯂꯩꯔꯤꯕ ꯕꯤꯁꯛ ꯑꯃꯗꯤ ꯆꯥꯎꯕꯤꯍꯜꯗꯣ ꯃꯤꯄꯥꯏꯔꯤ ꯃꯈꯣꯏ ꯑꯅꯤꯅ ꯍꯥꯏꯅꯩ ꯀꯔꯤꯅꯣ ꯇꯧꯔꯤꯕꯁꯤꯕꯨ ꯃꯁꯤꯒꯤ ꯑꯃꯥꯏꯕ ꯑꯁꯤꯅ ꯑꯃꯨꯛꯁꯨ ꯂꯥꯏ ꯀꯧꯈ꯭ꯔ ꯃꯥꯜꯂꯦꯅꯦ ꯅꯨꯡꯇꯤꯒꯤꯅꯤ ꯃꯥꯅ ꯇꯧꯔꯤꯕꯁꯤ ꯑꯗꯨꯝꯅ ꯕꯤꯁꯛꯅ ꯍꯥꯏꯔꯛꯄ ꯑꯗꯨꯗ ꯆꯥꯎꯕꯤꯅ ꯑꯁ ꯈꯪꯗ꯭ꯔꯦꯗ ꯃꯁꯤꯒꯤ ꯑꯃꯥꯏꯕꯁꯦ ꯈꯔ ꯊꯨꯅ ꯁꯤꯔꯗꯤ ꯐꯗꯧꯅꯤ ꯑꯁꯨꯝꯅ ꯃꯈꯣꯏ ꯑꯅꯤ ꯋꯥꯔꯤ ꯁꯥꯟꯅꯔꯤ ꯁꯣꯝꯗꯅ ꯀꯝꯗꯧꯔꯤ ꯑꯃꯥꯏꯕ ꯇꯣꯃꯥꯜꯅ ꯂꯥꯏꯔꯣꯟ ꯀꯌꯥ ꯁꯣꯟꯗꯨꯅ ꯉꯁꯤꯗꯒꯤ ꯊꯥ ꯈꯔꯒꯤ ꯃꯃꯥꯡꯗ ꯂꯩꯈꯤꯗ꯭ꯔꯕ ꯊꯣꯏꯕꯤ ꯀꯧꯕꯤ ꯅꯨꯄꯤ ꯑꯗꯨꯒꯤ ꯊꯋꯥꯏꯃꯤ ꯃꯍꯥꯛꯅ ꯂꯦꯞꯄ ꯂꯩꯇꯅ ꯀꯧꯔꯛꯂꯤ ꯑꯗꯨꯝꯅ ꯃꯍꯥꯛꯅ ꯂꯥꯏꯔꯣꯟ ꯀꯌꯥ ꯁꯣꯟꯗꯨꯅ ꯊꯣꯏꯕꯤꯒꯤ ꯊꯋꯥꯏꯕꯨ ꯀꯧꯔꯛꯄ ꯑꯗꯨꯗ ꯊꯣꯏꯕꯤꯁꯨ ꯂꯥꯛꯂꯤ ꯃꯇꯝ ꯑꯗꯨꯗ ꯊꯣꯏꯕꯤꯅ ꯀꯔꯤꯒꯤꯅꯣ ꯑꯃꯥꯏꯕ ꯅꯪꯅ ꯑꯩꯕꯨ ꯇꯠꯇꯅ ꯑꯁꯨꯝ ꯀꯧꯔꯤꯕꯁꯤꯕꯣ ꯑꯩꯍꯥꯛꯁꯨ ꯂꯥꯏꯔꯝꯂꯦꯟꯗ ꯍꯟꯈ꯭ꯔꯒꯦ ꯀꯔꯤꯒꯤꯅꯣ ꯅꯪꯅ ꯑꯩꯕꯨ ꯐꯥꯖꯤꯟꯗꯨꯅ ꯊꯝꯂꯤꯕꯁꯤꯕꯣ ꯍꯥꯏ ꯃꯗꯣ ꯑꯩꯒꯤ ꯑꯄꯥꯝꯕꯅꯤ ꯑꯩꯅ ꯅꯪꯕꯨ ꯊꯥꯗꯣꯛꯅꯤꯡꯕ ꯃꯇꯝꯗ ꯊꯥꯗꯣꯛꯀꯗꯧꯔꯤꯕꯅꯤ ꯋꯥ ꯌꯥꯝꯅ ꯉꯥꯡꯉꯛꯀꯅꯨꯀꯣ ꯀꯔꯤꯒꯤ ꯉꯥꯡꯗꯅꯤ ꯑꯩꯅ ꯁꯤꯔꯕ ꯃꯇꯨꯡꯗ ꯂꯥꯏꯔꯩꯄꯥꯛꯇ ꯆꯠꯇꯗꯅ ꯁꯤꯗꯩꯁꯤꯗ ꯁꯨꯝ ꯂꯩꯔꯤꯕꯁꯤꯕꯨ ꯅꯨꯡꯉꯥꯏꯔꯝꯒꯅꯤ ꯈꯟꯕ꯭ꯔꯣ ꯑꯩ ꯅꯪꯅ ꯍꯥꯏꯕꯒ ꯑꯝꯇ ꯏꯜꯂꯔꯣꯏ ꯑꯩ ꯆꯠꯂꯅꯤ ꯆꯠꯂꯨ ꯅꯍꯥꯛꯅ ꯆꯠꯅꯤꯡꯕ ꯃꯥꯏꯀꯩꯗ ꯆꯠꯂꯨ ꯑꯗꯨꯕꯨ ꯅꯪꯅ ꯈꯪꯒꯗꯕꯗꯤ ꯅꯍꯥꯛꯀꯤ ꯃꯤꯊꯤꯟ ꯆꯍꯤ ꯑꯃꯗꯤ ꯅꯉꯣꯟꯗꯒꯤ ꯑꯩꯅ ꯇꯨꯃꯤꯟꯅ ꯀꯛꯇꯨꯅ ꯂꯧꯍꯧꯕ ꯅꯁꯝ ꯑꯁꯤ ꯑꯩꯒꯤ ꯈꯨꯠꯇ ꯂꯩ ꯍꯥꯏꯕ ꯀꯥꯎꯒꯅꯨ ꯅꯍꯥꯛꯀꯤ ꯅꯄꯣꯠ ꯅꯆꯩ ꯌꯥꯎꯗꯅ ꯀꯩꯗꯧꯅꯨꯡꯗ ꯅꯪꯅ ꯂꯥꯏꯔꯩꯕꯥꯛꯇ ꯆꯠꯄ ꯍꯥꯏꯕꯁꯤ ꯑꯣꯏꯊꯣꯛꯇꯕꯅꯤ ꯑꯗꯨꯝꯅ ꯑꯃꯥꯏꯕ ꯑꯗꯨꯅ ꯍꯥꯏꯔꯛꯄ ꯑꯗꯨꯗ ꯊꯣꯏꯕꯤ ꯎꯄꯥꯏ ꯀꯔꯤꯁꯨ ꯂꯩꯇ꯭ꯔꯦ ꯃꯍꯥꯛꯁꯨ ꯌꯥꯅꯤꯡꯗ ꯑꯃꯥꯏꯕ ꯑꯗꯨꯒꯤ ꯌꯥꯊꯪ ꯉꯥꯏꯕ ꯇꯥꯈꯤ ꯃꯁꯤꯗꯒꯤ ꯊꯣꯏꯕꯤꯒꯤ ꯊꯋꯥꯏ ꯑꯗꯨꯅ ꯑꯃꯥꯏꯕ ꯑꯗꯨꯗ ꯑꯩ ꯀꯔꯤ ꯇꯧ ꯍꯥꯏꯕꯅꯣ ꯍꯥꯏꯗꯨꯅ ꯍꯪꯂꯛꯏ ꯃꯇꯝ ꯑꯗꯨꯗ ꯑꯃꯥꯏꯕ ꯑꯗꯨꯅ ꯇꯥꯎ ꯃꯐꯝ ꯑꯁꯤꯗꯒꯤ ꯈꯔ ꯆꯠꯂꯒ ꯑꯃꯥꯏꯕꯤ ꯑꯃ ꯂꯩꯕꯅꯤ ꯑꯃꯥꯏꯕꯤ ꯑꯗꯨꯒꯤ ꯃꯃꯤꯡꯅ ꯂꯦꯝꯕꯤ ꯍꯥꯏꯅꯕꯨ ꯀꯧꯕꯅꯤ ꯃꯍꯥꯛꯀꯤ ꯃꯅꯥꯛꯇ ꯆꯠꯇꯨꯅ ꯍꯧꯖꯤꯛ ꯃꯍꯥꯛꯅ ꯂꯥꯏ ꯈꯣꯏꯔꯝꯂꯤꯕ ꯑꯃꯗꯤ ꯂꯩꯀꯥꯏ ꯈꯨꯜ ꯑꯁꯤꯗ ꯆꯥꯍꯣꯡ ꯉꯥꯍꯣꯡꯅꯕ ꯇꯧꯔꯤꯕꯗꯨ
nahakna ayet apan piduna yekhai thingai rugadabani adu loraga amuk tanna aigi nakta amuk lau chalu adumna amaiba tomalna hairak paduta thoibi gi thawai adusu pai leitaduna mahaksu amaibi lembi gi manaktamna lakli adumna thoibi gi thawai aduna amaibi lembi gi manakta paiduna chatkibadu ubada amaiba tomal harauna nokli madugi matung amaibi lembi do mahaki laisangda lai khoiramba yaba khoiramlamlaba matung mahak imungda sangnanabagi damakta hawalai adumna mahakna hawgalakpa matamda mahaki masada karigumba ihei hainadaba lai phattaba lakpagi saugumba masada phanglai masidagi mahakna haujikta mana lai khoiramlamba mafam aduda laktuna amuk phamthari aduga laimang aduda mamit uisinduna mahaki masada phaloklaiba adu karino haiduna mamit uisinduna yenglai adumna mahakna yenglakpadadi khangli kanagumba amaiba ahiba amana खुल्लासिदा लाइखिद्राबा थावाई अमबु कौथोक्तुना सिजिन्नरगा महाकी मनाक्ता थरकले हाइबसे महाकना खंगली अदुमने हे खंगलकपदगी महाकना लैवा मंत्र कया सोंदुना मफम अदुदा करिसु चंगलकपा ngamदनबा महाकना साइथोख्री अदुमना तौबदगिदि सोमदा थोइबिगी थावाई अदुसु चंगबा ngamद्रै महाकना चंगी हेक तौबगा आमाइबि लेम्बिना थौगल तौदुना थमलिबा इबुदौ इबेन्दौ इपा इमा अनिना ngak senkhibadagi thoibigi thawai adusu changba ngamda akoiba aduda koichat chatuna leiri adumna thoibigi thawai aduna amaibi lembigi hingkholgi akoibada porok neiduna chatliba do amaibi lembi su taribani adubu mahakhangi mahaki manakta lakliba laimang onkraba thawai aduna mahaki manakta kaidorungta changpa ngamloi haibase mahak su khanglibani adumna amaibi lembina lai khoiramba loraga mahakti imungda adumak changkhri thoibigi thawai su changnanaba yamna kanna honai adubu mahak karisu upai leitri adumna thoibigi thawai na changbang ngamdana koichat chatuna leiriba do somda thoibigi thawai bu kauduna sanariba amaiba tomalna loina uri adu ubada mahakti sawuna mai hori karigidamak thawai asina asukma pangkan soliba do haiduna mahak prok chakli masidagi mahakna yamna sawna thoibigi thawai ato halaknaba lewa mantra kaya sonkhri masidagi thoibigi thawai adusu amaibi lembigi hingkhol adubu thadok lamlaga amaiba tomalgi manakta oina paiduna lakli adumna laklaga amaiba tomalgi manakta jorabada amaiba tomalna thawai aduda karigi adu yamna apangka solibano haidun sairi matamadu ta thoibigi thawai aduna mahakti aruba lewa mantra kaya sonduna mahaku ngai cheliba ibudo ibindauna kupsen sinakhibana ai karisu sokpa ngamdre changba ngamdre haiduna hairiri wa adu tabada amaiba tomal masa ado tawphom khangdra manak adwaida leiriba posai punamak lainkhaiba thudikpa kaya tawri adumna tawba aduda somda mahaka yum khara naknana leiriba yumlonnaba chawbi amadi pisak ado kibuna loiri matamaduda pisaki nupi chawbina karino tawribasibo amaibaga yum thangnabasi edi anthongna tangadawri akhoibu khulla che thadoklaga chatkibana phadawri pra khangdeda ai karigi chattoinone ha magisu aroi matam sunan lakhidawribani kuireroi masu hojikti hadurokledana manabu kayam kuine hingkinegi sahi kullam kunsa amungai as kaino haidubo sahi kunsa dubu sida sum hotana laihidro lai taredana adu waragana aisu amaiba tamba chatlu haibro chapinu amaiba oiraklagane moge smain talolabadine ai leibaga ngamchariko hera amaiba khudimak laisanane haiba leitabanida kho kanana khangni lewa mantra do hailaklabadi changyeng tawgadoribani kabu kawaibagi wari tabiraba natro ho farese nangi yenaba ngamponti asigi amaiba sijune lai khoramba loiraba khangdi tumil legre tumasilo pungsu thengamani asomna matei manau ani do wari sanaduna tungki somda amaiba tomalsu lai khoiramba do loisilaga mahak imungda sangduna tumina tungkhri asomna matamadu hokri mathangi nongali nongalaklabada khunja singado magi sannado hoidoknarakli aduga pupu langon thangatuna labukta lau khoinabagi damak makhoi kumtharakli adamna makhoi mathang haunaraga labuklomda kumtharakpagi lambida amaiba tomaldo thengnari lakliba mayamado tumin wa karisu haradana magi sando hoiduna adumak chatnari matamatuta amaiba tomalna
Icha sai nau sa nakoi di yahau khara thengida ai khoi di nong andringai ai hing hawatlaga sampot khoiba chatlibani nakoi mi oiroi ko asom haram laga amai ba tomal na chatkhiba aduta nupa amna ayuk ngata hawatlaga mamli ngai da sampot khoi kedabadi mana lai sana dan leisalaga lai owner siu hai khangdini adumna haina dingai mayamado wa noi masiki matung makhoi su labok lom da laklei matam aduta amai ba tomal na Laikai kholasida lairiba misingsi amutang awa ana tahalabadi aingonda lai tainabagi soidana hairakani se adumna lai tainarabadi senpham khrati namdana lawgadoribani aina mafam masigi khwaidagi paisa paiba misak ama oidaba yadi khalaklibasi kuirabani adodi aina kamdawraga laikai mayamsi amutang awaba tahansige adumna wakhan khanna asom lakpana haujikti khul adugi sanjabung lampak ado yoksalakli lampak masi aduta makhoi mioi kharana mai haugatuna mai tituna leiribado mahang ui matam aduta amhaba tomalna paraprap changsallaklaga itaw khoi mayam mai tikbiramli adumna hairapaduta mayam do phatphat jingthorei aduga tomal nang oire phom nang sumai tiksi kadai chalubano nangbo aisi asida thabak amakhak chalubani posak amakhak thirubani phangaktre mayamdi kari watana biram libano ai ngai khone tomal handak marag ai khoi ge leikai si lai phataba thoi haidana mi pudama mapan thungadre nang di amai bani khanglak pro adum na hairak da amai ba tomal mamaya to uru lei masidagi man nga pakhal khalaga itaw kari none harisibo likai khulasita lai thoi haiba adugidi ai tawgese kana na bu sanari ba janone ai sumadu singnabadi kuirabani laikai khulasita maming chatpa ahaiba amaibi hairagati ai ama leire aduga khun machingi amaibi lembi su leiredana aduna ai khoi ani tanaraga khulasita laimu chatle lai phataba thoi hairibadu amuktang yangthoknaba tawge adudi itaw khoi mayam mai adukti ukho ai su yumda thabak khara aduk lehawi ai amu yum mai kai pangjakhragi itaw yoro adu lekai khulasida phattaba thabak tawrakliba si tawhangum sine amaiba na khoi leina ha mane itaw ai yore asumna hairaka tomal do mayum lomda chakki matamaduta mahaki mamanaba mata waduna laina mana sanaraga amaibi lembi da tayanaba tawridina se faroi dawrini se asigumba misingsi khara thuna laina loksinge de leiti pok lawna inkhalakpa lekai asigi naha ngakta oina hek siradana tanja aduta amanaba aduki maitik minariba misak amanamu sidadi kaino mahana lai sanadana pok lawa naha sing pek thudetuna satli aduna di ahan asonba mi phattaba di kai lawdage ai ngai khoni kari no mana pok lawa mi khandana lawri basina kari gi oini pok lawa taga tek pasingudi mapangkan kalli lai hairazu ahan na onba lai dodi mapangan sonponte naha na onba lai dodi mapangan kalli poneba mapangan kanba lai haibasidi moina sidina ningo mawongda sidina gadori mi ai adu hairaga kaino buding sangai ne karino ningsangadi hayudana haiko amaiba tombalgi hingkhuldu ahingda mana sanaba lai mayam do kauthok le haraga yopak tawhalle haini nangdi adu ngasida tari wa wore o magi yumthangnaba kari pisak hoine pisakna ingonda loinama paw tamlabani ahingdane tepak thubaibagi makhol tai haidana thongnau hangdoklaga yengbada musin mubu mayam amana tepak thubaibadu thabalgi mangal adu da ui hai madu urubati maha masado lai hau khidana niminni humni ihun chekhat kidana ana loiribani amaibi lembi de yengbadagi hantharaktana aduk chatlibani khangre amaiba tomalsi haidi hakak haiba jatni hai mangonda amaiba tamsinnaraga masi hatoksira khalibani oja harpirunu mangonda kari tawrakadori mina kari khalli haiba sei sit nana uba ngambani ngaiko
ꯇꯥꯗ ꯍꯣꯏꯒꯤ ꯃꯅꯤꯡꯗ ꯂꯩꯕ ꯄꯨꯈ꯭ꯔꯤꯗꯨ ꯏꯁꯤꯡ ꯂꯩꯔꯤꯗꯅ ꯂꯩꯔꯤ ꯏꯇꯥꯎ ꯀꯔꯤꯒꯤꯅꯤꯅ ꯉꯥꯅꯞ ꯂꯩꯔꯤꯕ ꯅꯠꯇ꯭ꯔꯣ ꯑꯦ ꯉꯥꯅꯞꯇꯤ ꯑꯣꯈꯥꯛ ꯂꯩꯔꯤ ꯍꯟꯗꯛꯁꯨ ꯐꯅꯥꯝ ꯐꯥꯈ꯭ꯔꯃꯤ ꯍꯣ ꯑꯗꯨꯒꯤ ꯉꯥꯅꯞꯇꯨꯅ ꯏꯇꯥꯎꯒꯤ ꯄꯨꯈ꯭ꯔꯤꯗ ꯃꯊꯤ ꯐꯥꯏꯕꯗꯨ ꯑꯃꯥꯏꯕ ꯇꯣꯃꯥꯜꯅ ꯂꯥꯏꯅ ꯎꯔꯤꯕꯅꯤ ꯏꯁꯦ ꯀꯔꯤꯒ ꯍꯥꯏꯔꯛꯀꯗꯕ ꯃꯥꯜꯂꯨꯔꯦꯍꯦ ꯑꯗꯨꯝꯅ ꯍꯥꯏꯔꯛꯀ ꯃꯌꯥꯝꯗꯣ ꯋꯥ ꯅꯣꯛꯏ ꯃꯇꯝ ꯑꯗꯨꯗ ꯅꯨꯄꯥ ꯃꯆꯥ ꯑꯃ ꯂꯥꯛꯂꯒ ꯏꯄꯨ ꯑꯩꯈꯣꯏ ꯕꯕꯥꯗꯨ ꯂꯧꯕꯨꯛ ꯆꯠꯄꯗ ꯂꯥꯏꯑꯣꯛꯅꯩ ꯍꯥꯏꯗꯅ ꯃꯌꯥꯝ ꯑꯃ ꯆꯦꯟꯁꯤꯟꯅꯔꯒ ꯂꯩꯍꯧꯔꯦ ꯑꯃꯨꯛꯇ ꯆꯠꯂꯨꯁꯦ ꯑꯗꯨꯝꯅ ꯍꯥꯏꯔꯛꯄꯗꯨꯗ ꯃꯌꯥꯝꯗꯣ ꯑꯃꯒ ꯌꯦꯡꯅꯩ ꯑꯗꯨꯒ ꯐꯨꯛ ꯍꯧꯒꯠꯅꯔꯒ ꯃꯩ ꯑꯗꯣ ꯁꯨꯔ ꯅꯩꯗꯨꯅ ꯃꯨꯊꯠꯂꯝꯂꯒ ꯃꯈꯣꯏ ꯂꯥꯏꯑꯣꯛꯅꯩ ꯍꯥꯏꯔꯤꯕ ꯅꯨꯄꯥ ꯑꯗꯨꯒꯤ ꯃꯅꯥꯛꯇ ꯃꯈꯣꯏ ꯃꯌꯥꯝ ꯆꯦꯜꯂꯛꯂꯤ ꯃꯈꯣꯏꯅ ꯆꯦꯜꯂꯛꯄꯗꯗꯤ ꯃꯌꯥꯝ ꯑꯃ ꯑꯣꯝꯁꯤꯟꯅꯗꯨꯅ ꯂꯩꯔꯝꯃꯤ ꯅꯨꯄꯥ ꯑꯗꯣ ꯂꯧꯔꯤ ꯃꯊꯛ ꯑꯗꯨꯗ ꯊꯥꯔꯣ ꯑꯣꯟꯗꯨꯅ ꯀꯔꯤꯅꯣꯃ ꯇꯧꯗꯨꯅ ꯂꯩꯔꯝꯃꯤ ꯑꯗꯨꯒ ꯃꯆꯤꯟꯗꯁꯨ ꯀꯔꯤꯅꯣ ꯈꯪꯗꯕ ꯄꯛꯂꯥꯎꯗ ꯂꯥꯎꯔꯤ ꯑꯗꯨꯝꯅ ꯇꯧꯔꯛꯄ ꯑꯗꯨꯗ ꯂꯥꯏꯑꯣꯛꯅꯗꯨꯅ ꯂꯩꯔꯤꯕ ꯅꯨꯄꯥ ꯑꯗꯨꯒꯤ ꯃꯄꯥꯗꯨꯅ ꯃꯌꯥꯝꯗ ꯁꯤꯟꯅꯔꯝꯃꯨ ꯍꯥꯏꯔꯝꯂꯒ ꯃꯍꯥꯛ ꯑꯃꯥꯏꯕꯤ ꯂꯦꯝꯕꯤꯕꯨ ꯀꯧꯕ ꯆꯠꯈ꯭ꯔꯦ ꯃꯍꯥꯛꯅ ꯍꯦꯛ ꯆꯠꯈꯤꯕꯒ ꯑꯃꯥꯏꯕ ꯇꯣꯃꯥꯜꯗꯨ ꯃꯐꯝ ꯑꯗꯨꯗ ꯂꯥꯛꯏ ꯑꯗꯨꯒ ꯀꯩꯗꯧꯅꯕ ꯌꯥꯎꯔꯕꯒꯦ ꯍꯥꯏꯗꯨꯅ ꯑꯐꯕ ꯁꯥꯗꯨꯅ ꯍꯪꯂꯔꯤ ꯃꯇꯝ ꯑꯗꯨꯗ ꯃꯌꯥꯝꯅ ꯑꯣꯖꯥ ꯁꯤꯗ ꯏꯕꯨꯡꯉꯣ ꯑꯁꯤ ꯂꯥꯏꯑꯣꯛꯅꯕ꯭ꯔꯥ ꯈꯪꯗꯦ ꯃꯁꯥ ꯑꯁꯤ ꯆꯤꯡꯊꯤꯛꯄꯗꯧꯅ ꯇꯧꯏ ꯑꯗꯨꯒ ꯀꯔꯤꯅꯣ ꯈꯪꯗꯕ ꯃꯔꯣꯟꯁꯨ ꯄꯂꯣꯟꯗ ꯂꯣꯜꯂꯤ ꯀꯗꯥꯏ ꯑꯩ ꯌꯦꯡꯒꯦ ꯑꯗꯨꯝꯅ ꯍꯥꯏꯔꯒ ꯑꯃꯥꯏꯕ ꯇꯣꯃꯥꯜ ꯂꯥꯏꯑꯣꯛꯅꯗꯨꯅ ꯂꯩꯔꯤꯕ ꯅꯨꯄꯥ ꯑꯗꯨꯒꯤ ꯃꯅꯥꯛꯇ ꯐꯝꯊꯩ ꯑꯗꯨꯒ ꯃꯤꯍꯨꯟ ꯊꯥꯍꯨꯟ ꯄꯥꯏꯗꯨꯅ ꯌꯦꯡꯉꯤ ꯃꯇꯝ ꯑꯗꯨꯗ ꯑꯃꯥꯏꯕ ꯇꯣꯃꯥꯜꯅ ꯑꯩꯅ ꯀꯥꯞꯈꯤꯕ ꯇꯦꯟꯖꯩꯗꯨ ꯇꯦꯡꯕꯥꯜꯂꯦꯗꯅ ꯐꯩ ꯃꯉꯣꯟꯗꯒꯤ ꯍꯦꯛꯇ ꯍꯧꯔꯒꯦ ꯇꯦꯟꯕꯤꯔꯤꯕ ꯃꯌꯥꯝ ꯇꯥꯕꯤꯌꯨ ꯍꯧꯖꯤꯛ ꯂꯩꯀꯥꯏ ꯈꯨꯜ ꯑꯁꯤꯗ ꯂꯩꯃꯥꯡ ꯁꯥꯐꯣꯡꯂꯦ ꯑꯗꯨꯅꯅꯤ ꯅꯨꯄꯥ ꯑꯁꯤꯗ ꯂꯩꯃꯥꯡ ꯌꯦꯠꯂꯤꯕꯁꯤ ꯍꯧꯖꯤꯛꯇꯤ ꯇꯞꯅ ꯃꯤ ꯃꯊꯪ ꯁꯣꯛꯂꯛꯂꯒꯅꯤ ꯑꯩꯅꯕꯨ ꯀꯌꯥꯝ ꯀꯨꯏꯅ ꯉꯥꯛꯄ ꯉꯝꯒꯅꯤ ꯑꯗꯨꯅ ꯈꯨꯟꯖꯥꯎ ꯂꯩꯆꯥꯎꯅꯕ ꯑꯔꯨꯕ ꯂꯥꯏ ꯑꯃ ꯈꯣꯏꯔꯝꯗꯕꯗꯤ ꯌꯥꯔꯔꯣꯏ ꯑꯗꯨꯝꯅ ꯍꯥꯏꯔꯛꯄꯗꯨꯗ ꯃꯌꯥꯝ ꯋꯥ ꯀꯔꯤꯁꯨ ꯈꯨꯝꯗꯦ ꯃꯗꯨꯗ ꯑꯃꯥꯏꯕ ꯇꯣꯃꯥꯜꯅ ꯐꯔꯦ ꯍꯧꯖꯤꯛꯇꯤ ꯅꯨꯄꯥ ꯃꯆꯥ ꯑꯁꯤ ꯑꯩꯅ ꯊꯣꯛꯄ ꯂꯩꯇꯥꯏꯅꯖꯔꯒꯦ ꯑꯗꯨꯕꯨ ꯑꯁꯨꯝꯅ ꯃꯊꯪ ꯑꯁꯨꯝ ꯇꯧꯔꯛꯂꯕꯗꯤ ꯀꯟꯕ ꯉꯝꯂꯣꯏꯗꯧꯔꯤꯕꯅꯤꯀꯣ ꯑꯗꯨꯝꯅ ꯍꯥꯏꯔꯒ ꯃꯍꯥꯛꯅ ꯃꯅꯥꯛ ꯑꯗꯨꯋꯥꯏꯗ ꯍꯧꯔꯤꯕ ꯍꯩꯔꯥꯡ ꯂꯩꯔꯥꯡ ꯑꯃꯗꯤ ꯎꯅꯥ ꯋꯥꯅꯥ ꯈꯔ ꯍꯦꯠꯂꯨꯔꯒ ꯂꯥꯏ ꯈꯣꯏꯔꯝꯅꯅꯕ ꯁꯦꯝ ꯁꯥꯔꯛꯏ ꯃꯍꯥꯛꯅ ꯇꯧꯔꯤꯕ ꯊꯕꯛ ꯑꯗꯣ ꯃꯌꯥꯝꯒꯤ ꯃꯃꯤꯠꯇ ꯎꯠ ꯆꯥꯏꯔꯤꯕꯅꯤ ꯃꯍꯥꯛꯇꯤ ꯂꯥꯏ ꯑꯗꯣ ꯊꯥꯖꯤꯜꯂꯤꯕꯅꯤꯅ ꯃꯍꯥꯛꯅ ꯀꯧꯊꯣꯛꯄꯁꯨ ꯏꯔꯥꯏ ꯂꯥꯏꯅ ꯉꯝꯂꯤꯕꯅꯤ ꯑꯗꯨꯕꯨ ꯀꯔꯤꯃꯠꯇ ꯀꯠꯇꯕꯤꯗ ꯂꯧꯊꯣꯛꯂꯕꯗꯤ ꯃꯍꯥꯛꯅ ꯁꯥꯟꯅꯕꯅꯤ ꯍꯥꯏꯕꯁꯤ ꯏꯔꯥꯏ ꯂꯥꯏꯅ ꯈꯪꯈ꯭ꯔꯒꯅꯤ ꯈꯟꯗꯨꯅ ꯃꯍꯥꯛꯅ ꯂꯥꯏ ꯈꯣꯏꯔꯝꯕ ꯁꯥꯔꯤꯕꯅꯤ ꯑꯗꯨꯝꯅ ꯇꯧꯗꯨꯅ ꯂꯩꯇꯨꯝ ꯑꯍꯨꯝ ꯀꯠꯂꯤ ꯑꯗꯨꯗꯨꯒ ꯎꯅꯥ ꯋꯥꯅꯥ ꯈꯔ ꯇꯧꯗꯨꯅ ꯍꯩꯔꯥꯡ ꯂꯩꯔꯥꯡꯁꯤꯡ ꯑꯗꯣ ꯀꯠꯊꯣꯛꯂꯕ ꯃꯇꯨꯡꯗꯒꯤꯗꯤ ꯅꯨꯄꯥ ꯑꯗꯣ ꯋꯥꯈꯜ ꯇꯥꯔꯛꯂꯤ ꯑꯁꯨꯝꯅ ꯅꯨꯄꯥ ꯑꯗꯨꯅ ꯍꯟꯊꯔꯛꯄ ꯑꯗꯨꯗ ꯃꯌꯥꯝꯗꯣ ꯍꯔꯥꯎꯅꯔꯤ ꯃꯇꯝ ꯑꯗꯨꯗ ꯅꯨꯄꯥ ꯑꯃꯅ ꯑꯣꯖꯥ ꯀꯔꯤ ꯀꯝꯗꯧꯅ ꯇꯧꯔꯛꯂꯤꯕꯅꯣ ꯃꯥꯒꯤꯁꯤꯕꯣ ꯏꯍꯦ ꯏꯕꯨꯡꯉꯣ ꯑꯩꯅ ꯉꯁꯥꯏꯅ ꯅꯉꯣꯟꯗ ꯂꯩꯀꯥꯏ ꯈꯨꯜ ꯑꯁꯤ ꯂꯩꯃꯥꯡ ꯊꯣꯛꯂꯦ ꯂꯩꯃꯥꯡ ꯁꯥꯐꯣꯡꯂꯦ ꯑꯗꯨꯅꯅꯤ ꯂꯩꯃꯥꯡ ꯌꯦꯜꯂꯛꯂꯤꯕꯅꯤ ꯍꯥꯏꯔꯦꯗꯅ ꯂꯥꯏ ꯈꯣꯏꯔꯝꯅꯅꯕ ꯇꯧꯁꯤꯀꯣ ꯅꯠꯇ꯭ꯔꯕꯗꯤ ꯂꯩꯀꯥꯏꯒꯤ ꯃꯤ ꯃꯊꯪ ꯁꯣꯜꯂꯛꯀꯗꯧꯔꯤꯕꯅꯤ ꯑꯗꯨꯝꯅ ꯍꯥꯏꯔꯛꯄ ꯑꯗꯨꯗ ꯉꯁꯥꯏꯗꯒꯤ ꯂꯥꯏ ꯌꯦꯠꯇꯨꯅ ꯂꯥꯏꯑꯣꯛꯅꯗꯨꯅ ꯂꯩꯔꯨꯔꯤꯕ ꯅꯨꯄꯥ ꯑꯗꯨꯅ ꯃꯌꯥꯝꯗ ꯍꯥꯏꯔꯛꯏ ꯑꯩꯕꯨ ꯀꯩꯗꯧꯈ꯭ꯔꯒꯦ ꯃꯌꯥꯝ ꯑꯩꯕꯨ ꯀꯩꯗꯧꯈ꯭ꯔꯒꯦ ꯑꯗꯨꯝꯅ ꯍꯥꯏꯔꯛꯄꯗꯨꯗ ꯃꯍꯥꯛꯀ ꯁꯝꯄꯣꯠ ꯈꯣꯏꯕꯤꯅꯕ ꯃꯃꯥꯟꯅꯕ ꯑꯗꯨꯅ ꯀꯔꯤꯅꯣꯅꯦ ꯏꯇꯥꯎ ꯅꯪꯅ ꯋꯥꯈꯜ ꯂꯥꯛꯂꯤꯕꯁꯤ ꯍꯧꯖꯤꯛꯇꯅꯤꯅꯦ ꯉꯁꯥꯏ ꯃꯈꯩꯗꯤ ꯅꯪꯁꯤ ꯆꯨꯔꯣꯟ ꯄꯥꯔꯣꯟ ꯂꯣꯜꯗꯅ ꯑꯃꯨꯛꯇꯣꯏꯕ ꯑꯗꯨ ꯆꯥꯒꯦ ꯑꯗꯥ ꯆꯥꯒꯦ ꯍꯥꯏꯗꯅ ꯀꯣꯏꯂꯥꯎ ꯂꯥꯎꯔꯤꯕꯅꯤꯅꯦ ꯑꯣ ꯑꯗꯨꯗꯤ ꯑꯩꯁꯤ ꯂꯥꯏꯑꯣꯛꯅꯔꯨꯔꯦꯗꯅ ꯍꯣꯏꯅꯦ ꯅꯪꯁꯦ ꯂꯥꯏꯑꯣꯛꯅꯔꯨꯔꯦꯅꯦ ꯀꯃꯥꯏꯅ ꯇꯧꯔꯤꯅꯣ ꯅꯪꯕꯨ ꯅꯃꯤꯠꯇ ꯀꯔꯤ ꯎꯔꯤꯅꯣꯕ ꯑꯩꯅ ꯁꯝꯄꯣꯠ ꯈꯣꯏꯔꯤꯉꯩꯗ ꯑꯩꯒꯤ ꯁꯝꯄꯣꯠ ꯈꯣꯏꯔꯤꯕ ꯑꯗꯨꯒꯤ ꯂꯧꯔꯤ ꯃꯄꯥꯟꯗ ꯃꯨꯁꯤꯟ ꯃꯨꯕ ꯑꯃ ꯐꯝꯃꯒ ꯂꯩ ꯑꯗꯨꯗ ꯑꯩꯅ ꯀꯔꯤꯅꯣ ꯍꯥꯏꯗꯨꯅ ꯌꯦꯡꯕꯅꯤ ꯁꯟꯒꯤ ꯁꯥꯖꯩꯗꯣ ꯑꯗꯨꯗꯨꯅ ꯍꯦꯛ ꯀꯜꯂꯨꯔꯦꯅꯦ ꯑꯩꯁꯨ ꯑꯗꯨꯗꯒꯤ ꯏꯁꯥꯁꯤꯗ ꯕꯪ ꯂꯪꯅ ꯆꯣꯡꯁꯤꯜꯂꯛꯂꯒ ꯑꯗꯨꯝ ꯒ꯭ꯌꯥꯟ ꯇꯥꯈꯤꯗ꯭ꯔꯦꯗꯅ ꯑꯩꯅ ꯒ꯭ꯌꯥꯟ ꯇꯥꯔꯛꯄꯗ ꯁꯤꯗ ꯂꯩꯔꯝꯃꯤꯁꯤꯅꯤ ꯑꯣ ꯑꯩꯅ ꯈꯜꯂꯤꯅꯦ ꯑꯩꯅ ꯍꯣꯏꯔꯤꯕ ꯁꯟꯁꯤ ꯃꯃꯩ ꯃꯀꯣꯛ ꯈꯪꯗꯅ ꯆꯦꯟꯅꯅꯕ ꯍꯣꯠꯅꯩ ꯍꯥꯏꯗꯅ ꯖꯒꯥ ꯈꯨꯗꯤꯡꯒꯤ ꯃꯨꯟꯅ ꯌꯦꯡꯉꯦ ꯍꯥꯏꯗꯅ ꯈꯜꯂꯤꯕꯅꯤꯅꯦ ꯃꯥꯗꯤ ꯂꯥꯏꯃꯨꯗꯨ ꯎꯕꯒꯤ ꯑꯣꯏꯔꯦ ꯑꯩꯉꯣꯟꯗꯕꯨ ꯆꯣꯡꯁꯤꯜꯂꯝꯅꯤꯗ ꯑꯗꯨꯝꯅ ꯃꯌꯥꯝ ꯑꯗꯣ ꯋꯥꯔꯤ ꯋꯥꯇꯥꯏ ꯁꯥꯟꯅꯔꯕ ꯃꯇꯨꯡ ꯑꯃꯥꯏꯕ ꯇꯣꯃꯥꯜꯁꯨ ꯃꯌꯨꯝ ꯂꯣꯝꯗ ꯆꯠꯈ꯭ꯔꯦ ꯃꯗꯨꯒꯤ ꯃꯇꯨꯡ ꯃꯌꯥꯝ ꯑꯗꯨꯁꯨ ꯃꯍꯩ ꯃꯥꯒꯤ ꯌꯨꯝꯗ ꯍꯟꯅꯈ꯭ꯔꯦ ꯍꯧꯖꯤꯛꯇ ꯂꯥꯏ ꯆꯪꯂꯝꯕ ꯅꯨꯄꯥ ꯑꯗꯨꯁꯨ ꯃꯈꯥ ꯇꯥꯅ ꯁꯝꯄꯣꯠ ꯈꯣꯏꯈ꯭ꯔꯦ ꯑꯗꯨꯝꯅ ꯇꯧꯔꯤꯉꯩ ꯃꯇꯝ ꯑꯗꯨꯗ ꯁꯝꯄꯣꯠ ꯈꯣꯏꯕ ꯂꯥꯏꯑꯣꯛꯅꯈꯤꯕ ꯅꯨꯄꯥ ꯑꯗꯨꯒꯤ ꯃꯅꯥꯛꯇ ꯃꯍꯥꯛꯀꯤ ꯃꯄꯥꯅ ꯑꯃꯥꯏꯕꯤ ꯂꯦꯝꯕꯤꯕꯨ ꯄꯨꯗꯨꯅ ꯂꯥꯛꯂꯤ ꯃꯍꯥꯛꯅ ꯂꯥꯛꯄꯗꯗꯤ ꯀꯅꯥꯃꯠꯇ ꯀꯔꯤꯝꯇ ꯇꯧꯗꯕꯒꯨꯝ ꯂꯩꯔꯝꯂꯤ ꯃꯌꯥꯝꯁꯨ ꯄꯨꯜꯂꯝꯗ꯭ꯔꯤ
ꯃꯆꯥꯅꯨꯄꯥ ꯑꯗꯨꯁꯨ ꯁꯝꯄꯣꯠ ꯈꯣꯏꯗꯨꯅ ꯂꯩꯔꯝꯂꯤ ꯃꯗꯨ ꯎꯕꯗ ꯁꯝꯄꯣꯠ ꯈꯣꯏꯔꯤꯕ ꯂꯥꯏꯋꯣꯛꯅꯈꯤꯕ ꯅꯨꯄꯥ ꯑꯗꯨꯒꯤ ꯃꯄꯥ ꯑꯗꯨꯗꯤ ꯉꯛꯄꯅ ꯊꯦꯡꯂꯤ ꯃꯇꯝ ꯑꯗꯨꯗ ꯃꯍꯥꯛꯅ ꯑꯃꯥꯏꯕꯤ ꯂꯦꯝꯕꯤꯗ ꯏꯃꯥ ꯑꯃꯥꯏꯕꯤ ꯀꯔꯤꯅꯣ ꯇꯧꯔꯤꯕꯁꯤꯕꯨ ꯑꯩꯕꯨ ꯃꯪꯍꯥꯔꯥ ꯍꯧꯖꯤꯛꯇ ꯂꯥꯏꯋꯣꯡ ꯑꯗꯨꯗ ꯂꯩꯍꯧꯕ ꯏꯆꯥꯅꯨꯄꯥ ꯑꯁꯤꯅ ꯁꯝꯄꯣꯠ ꯈꯣꯏꯔꯝꯃꯦ ꯑꯗꯨꯒ ꯇꯤꯜꯂꯝꯕ ꯃꯤꯌꯥꯝꯁꯨ ꯇꯤꯜꯂꯝꯗ꯭ꯔꯦ ꯑꯩꯒꯤꯁꯤꯕꯨ ꯃꯪꯂꯍꯥꯔꯥ ꯑꯩꯕꯨ ꯒ꯭ꯌꯥꯟ ꯑꯃ ꯇꯥꯗ꯭ꯔꯤꯕꯅꯤ ꯑꯗꯨꯝꯅ ꯍꯥꯏꯔꯛꯄ ꯑꯗꯨꯗ ꯑꯃꯥꯏꯕꯤ ꯂꯦꯝꯕꯤꯅ ꯀꯔꯤꯁꯨ ꯈꯜꯂꯨꯔꯅꯨ ꯇꯥꯗ ꯃꯍꯥꯛꯁꯤ ꯍꯧꯖꯤꯛ ꯀꯩꯁꯨ ꯇꯧꯗ꯭ꯔꯔꯣꯏ ꯑꯗꯨꯕꯨ ꯂꯨꯔꯤꯕ ꯋꯥꯐꯝ ꯑꯃꯗꯤ ꯍꯥꯏꯌꯨ ꯍꯥꯏꯌꯨ ꯏꯃꯥ ꯑꯃꯥꯏꯕꯤꯅ ꯍꯥꯏꯕꯗꯨ ꯑꯩ ꯇꯥꯖꯒꯦ ꯂꯩꯀꯥꯏ ꯈꯨꯜ ꯑꯁꯤꯗ ꯂꯩꯃꯥꯡ ꯊꯣꯛꯂꯦ ꯂꯩꯃꯥꯡ ꯁꯥꯐꯣꯡꯂꯦ ꯑꯗꯨꯗꯨꯅ ꯂꯥꯏ ꯑꯃ ꯈꯨꯔꯝꯗꯕꯗꯤ ꯌꯥꯔꯔꯣꯏ ꯃꯁꯤ ꯍꯦꯛ ꯇꯧꯍꯧꯗꯕꯗ ꯂꯩꯀꯥꯏꯒꯤ ꯃꯤꯁꯤꯡꯁꯦ ꯃꯊꯪ ꯃꯊꯪ ꯉꯥꯎꯅ ꯐꯅ ꯅꯥꯒꯗꯧꯔꯤꯕ ꯀꯔꯤꯒꯨꯝꯕꯗ ꯁꯤꯕ ꯅꯥꯕ ꯊꯣꯛꯀꯗꯧꯔꯤꯕꯅꯤ ꯑꯗꯨꯅ ꯑꯊꯨꯕꯗ ꯂꯥꯏ ꯈꯣꯏꯔꯝꯍꯧꯁꯤ ꯏꯕꯦꯝꯃ ꯀꯔꯤꯅꯣ ꯂꯩꯃꯥꯡ ꯁꯥꯐꯣꯡꯕ ꯍꯥꯏꯕꯁꯤꯕꯨ ꯑꯁꯨꯛ ꯀꯨꯏꯅ ꯑꯩꯈꯣꯏꯅ ꯂꯩꯔꯛꯄꯁꯤ ꯅꯣꯡꯃꯇ ꯇꯧꯔꯛꯇꯦ ꯀꯅꯥꯅ ꯀꯔꯤ ꯀꯝꯗꯧꯅ ꯇꯧꯔꯛꯂꯤꯕꯖꯥꯠꯅꯣ ꯇꯥꯗ ꯃꯁꯤ ꯑꯃꯥꯏꯕ ꯑꯃꯅ ꯇꯧꯔꯒ ꯀꯥꯎꯊꯣꯛꯄ ꯁꯣꯏꯗꯅ ꯑꯣꯏꯒꯗꯧꯔꯤꯕꯅꯤ ꯃꯍꯥꯛꯅ ꯃꯪꯊꯣꯡ ꯍꯥꯡꯈ꯭ꯔꯦ ꯑꯗꯨꯅ ꯅꯣꯔꯣꯛꯇ ꯂꯩꯕ ꯂꯥꯏꯁꯤꯡꯗꯣ ꯃꯐꯝ ꯑꯁꯤꯗ ꯂꯥꯛꯂꯤꯕꯅꯤ ꯑꯣ ꯑꯗꯨꯗꯤ ꯏꯕꯦꯝꯃ ꯑꯃꯥꯏꯕ ꯇꯣꯃꯥꯜꯅ ꯇꯧꯕ ꯁꯣꯏꯗꯅ ꯑꯣꯏꯔꯝꯒꯅꯤ ꯃꯗꯨꯒꯤ ꯑꯃꯥꯏꯕꯗꯣ ꯌꯥꯝꯅ ꯐꯠꯇꯕ ꯑꯃꯥꯏꯕꯅꯤ ꯇꯥꯗ ꯋꯥꯗꯨ ꯈꯤꯇꯪ ꯇꯝꯅ ꯉꯥꯡꯕꯤꯌꯨ ꯃꯤꯅ ꯇꯥꯔꯒ ꯀꯩꯅꯣ ꯈꯟꯈ꯭ꯔꯅꯤ ꯑꯗꯨꯗꯤ ꯑꯅꯥꯕꯁꯨ ꯀꯔꯤꯁꯨ ꯇꯧꯔꯝꯗ꯭ꯔꯕꯅꯤꯅ ꯑꯩ ꯑꯃꯨꯛ ꯍꯟꯖꯈ꯭ꯔꯒꯦ ꯇꯥꯗ ꯉꯥꯏꯈꯣ ꯏꯕꯦꯝꯃ ꯑꯅꯥꯕꯁꯤꯒꯤ ꯃꯅꯥꯛꯇꯗꯤ ꯌꯧꯁꯤꯟꯈꯤꯁꯤ ꯑꯗꯨꯒ ꯏꯕꯦꯝꯃꯅ ꯑꯈꯪꯕ ꯈꯔꯁꯨ ꯑꯗꯨꯛ ꯆꯦꯟꯂꯝꯃꯨ ꯍꯣꯏ ꯐꯅꯤ ꯇꯥꯗ ꯑꯗꯨꯝꯅ ꯑꯃꯥꯏꯕꯤ ꯂꯦꯝꯕꯤ ꯑꯃꯗꯤ ꯂꯥꯏꯋꯣꯛꯅꯈꯤꯕ ꯅꯨꯄꯥ ꯑꯗꯨꯒꯤ ꯃꯄꯥ ꯃꯈꯣꯏ ꯑꯅꯤꯁꯨ ꯂꯥꯛꯂꯤ ꯃꯇꯝ ꯑꯗꯨꯗ ꯂꯥꯏꯋꯣꯛꯅꯈꯤꯕ ꯅꯨꯄꯥ ꯑꯗꯨꯅ ꯁꯝꯄꯣꯠ ꯈꯣꯏꯔꯛꯄꯗꯨꯗ ꯃꯄꯥ ꯂꯥꯛꯄꯗꯨ ꯎꯔꯗꯨꯅ ꯃꯄꯥꯒꯤ ꯃꯅꯥꯛꯇ ꯆꯪꯂꯛꯏ ꯑꯗꯨꯒ ꯑꯃꯥꯏꯕꯤ ꯂꯦꯝꯕꯤꯁꯨ ꯌꯥꯎꯔꯛꯂꯤꯕ ꯑꯗꯨꯗ ꯃꯍꯥꯛꯁꯨ ꯈꯔꯗꯤ ꯉꯛꯏ ꯃꯇꯝ ꯑꯗꯨꯗ ꯂꯥꯏꯋꯣꯛꯅꯈꯤꯕ ꯅꯨꯄꯥ ꯑꯗꯨꯒꯤ ꯃꯄꯥꯅ ꯍꯥꯏ ꯏꯕꯨꯡꯉꯣ ꯅꯪꯕꯨ ꯀꯔꯤꯁꯨ ꯇꯧꯗ꯭ꯔꯕ꯭ꯔꯣ ꯅꯪꯕꯨ ꯉꯁꯥꯏꯗꯤ ꯊꯔꯣ ꯑꯣꯟꯗꯨꯅ ꯂꯩꯍꯧꯕꯗꯥꯏꯅꯦ ꯑꯗꯨꯝꯅ ꯍꯥꯏꯔꯛꯄ ꯑꯗꯨꯗ ꯃꯆꯥꯅꯨꯄꯥꯅ ꯑꯃꯥꯏꯕ ꯇꯣꯃꯥꯜ ꯂꯥꯛꯂꯒ ꯃꯍꯥꯛꯄꯨ ꯂꯩꯇꯥꯏꯅꯕꯤꯔꯝꯂꯤ ꯃꯁꯤꯗꯒꯤ ꯃꯍꯥꯛ ꯋꯥꯈꯜ ꯂꯥꯛꯂꯤꯕꯅꯤ ꯍꯥꯏꯗꯨꯅ ꯃꯄꯥꯗ ꯄꯥꯎ ꯇꯝꯂꯤ ꯄꯥꯎ ꯑꯗꯨ ꯇꯥꯕꯗ ꯃꯄꯥ ꯑꯗꯨꯗꯤ ꯉꯛꯄꯅ ꯊꯦꯡꯂꯤ ꯑꯗꯨꯒ ꯃꯍꯥꯛꯇꯤ ꯀꯅꯥꯅ ꯀꯧꯗꯨꯅ ꯃꯐꯝ ꯑꯁꯤꯗ ꯂꯥꯛꯂꯤꯕ ꯑꯗꯨꯝꯅ ꯍꯥꯏꯔꯛꯄ ꯑꯗꯨꯗ ꯃꯆꯥꯅꯨꯄꯥꯅ ꯈꯪꯗꯦ ꯄꯥꯕ ꯃꯍꯥꯛꯅ ꯂꯥꯏ ꯇꯥꯏꯅꯔꯤꯕꯅꯤ ꯍꯥꯏꯗꯨꯅ ꯇꯧꯗꯨꯅ ꯑꯗꯨꯝ ꯂꯩꯔꯝꯃꯤ ꯀꯅꯥꯅ ꯀꯧꯔꯨꯕꯅꯣ ꯀꯔꯝꯅ ꯂꯥꯛꯄꯅꯣ ꯍꯥꯏꯕꯗꯨꯗꯤ ꯅꯆꯥꯁꯨ ꯈꯪꯖꯗ꯭ꯔꯤ ꯏꯃꯥ ꯑꯃꯥꯏꯕꯤ ꯏꯆꯥꯅꯨꯄꯥꯁꯤꯕꯨ ꯃꯇꯨꯡ ꯇꯥꯔꯛꯄꯗ ꯂꯥꯏꯋꯣꯛ ꯇꯤꯜꯂꯣꯛꯄꯒ ꯇꯧꯔꯛꯈꯤꯗ꯭ꯔꯥ ꯑꯃꯨꯛꯇ ꯑꯗꯨꯝꯅ ꯍꯥꯏꯔꯛꯄ ꯑꯗꯨꯗ ꯑꯃꯥꯏꯕꯤ ꯂꯦꯝꯕꯤꯅ ꯅꯨꯄꯥ ꯃꯆꯥ ꯑꯗꯨꯒꯤ ꯃꯤꯍꯨꯟ ꯊꯥꯍꯨꯟ ꯄꯥꯏꯗꯨꯅ ꯌꯦꯡꯉꯤ ꯃꯇꯝ ꯑꯗꯨꯗ ꯈꯪꯂꯤ ꯍꯧꯖꯤꯛꯁꯨ ꯅꯨꯄꯥ ꯃꯆꯥ ꯑꯁꯤꯗ ꯂꯩꯃꯥꯡ ꯌꯦꯠꯇꯨꯅ ꯂꯩꯔꯤ ꯍꯥꯏꯕ ꯃꯗꯨ ꯍꯦꯛ ꯈꯪꯂꯛꯄꯒ ꯑꯃꯥꯏꯕꯤ ꯂꯦꯝꯕꯤꯅ ꯇꯥꯗ ꯅꯨꯄꯥ ꯃꯆꯥ ꯑꯁꯤꯗ ꯆꯪꯂꯤꯕ ꯂꯥꯏꯗꯣ ꯑꯗꯨꯃꯛ ꯆꯪꯗꯨꯅ ꯂꯩꯔꯤ ꯑꯗꯨꯅ ꯂꯥꯏ ꯈꯣꯏꯔꯝꯗ꯭ꯔꯕꯗꯤ ꯍꯣꯔꯦꯟꯁꯨ ꯑꯃꯨꯛ ꯃꯊꯤ ꯐꯣꯡꯂꯛꯀꯗꯧꯔꯤ ꯑꯗꯨꯝꯅ ꯍꯥꯏꯔꯛꯄ ꯑꯗꯨꯗ ꯅꯨꯄꯥ ꯃꯆꯥ ꯑꯗꯨꯒꯤ ꯃꯄꯥꯅ ꯏꯕꯦꯝꯃ ꯑꯗꯨꯗꯤ ꯀꯝꯗꯧꯅꯤ ꯂꯥꯏ ꯈꯣꯏꯔꯝꯕ ꯍꯥꯏꯕꯗꯨꯕꯨ ꯍꯧꯖꯤꯛ ꯌꯥꯒꯗ꯭ꯔꯣ ꯑꯩꯗꯤ ꯏꯆꯥꯁꯦ ꯁꯣꯏꯕ ꯂꯥꯛꯄ ꯌꯥꯕ ꯅꯠꯇꯦ ꯑꯗꯨꯝꯅ ꯍꯥꯏꯔꯛꯄ ꯑꯗꯨꯗ ꯑꯃꯥꯏꯕꯤ ꯑꯗꯨꯅ ꯍꯣꯔꯦꯟ ꯅꯨꯃꯤꯗꯥꯡ ꯋꯥꯏꯔꯝ ꯈꯣꯏꯔꯝꯂꯁꯤ ꯑꯩꯁꯨ ꯄꯣꯠ ꯆꯩꯁꯤꯡ ꯄꯨꯔꯒ ꯂꯥꯛꯂꯒꯦ ꯍꯥꯏꯔꯝꯂꯒ ꯑꯃꯥꯏꯕꯤ ꯑꯗꯣ ꯆꯠꯈ꯭ꯔꯦ ꯃꯁꯤꯗꯒꯤ ꯁꯝꯄꯣꯠ ꯈꯣꯏꯔꯤꯕ ꯅꯨꯄꯥ ꯑꯗꯨꯅ ꯃꯄꯥꯗ ꯄꯥꯕ ꯀꯔꯤꯅꯣ ꯑꯩꯉꯣꯟꯗꯕꯨ ꯂꯩꯃꯥꯡ ꯌꯦꯠꯂꯦ ꯍꯥꯏꯔꯤꯕꯁꯤꯕꯨ ꯀꯔꯤꯅꯣ ꯂꯩꯃꯥꯡꯁꯤꯕꯨ ꯍꯦꯛꯇ ꯌꯦꯠꯄ ꯌꯥꯕ꯭ꯔꯅꯦ ꯏꯕꯨꯡꯉꯣ ꯂꯩꯃꯥꯡ ꯌꯦꯠꯄ ꯍꯥꯏꯕꯁꯤꯗꯤ ꯃꯤ ꯑꯃꯗ ꯍꯦꯛꯇ ꯌꯦꯠꯄ ꯌꯥꯏ ꯂꯥꯏꯅ ꯄꯥꯝꯖꯕ ꯃꯤꯁꯛ ꯌꯥꯎꯔꯛꯂꯕꯗꯤ ꯂꯥꯏꯗꯨꯅ ꯃꯤ ꯑꯗꯨꯗ ꯃꯇꯨꯡ ꯀꯣꯏꯟ ꯏꯟꯅꯗꯨꯅ ꯂꯩꯕ ꯑꯃꯗꯤ ꯃꯍꯥꯛꯅ ꯆꯣꯡꯁꯤꯟꯅꯤꯡꯕ ꯃꯇꯝꯗ ꯆꯣꯡꯁꯤꯟꯗꯨꯅ ꯍꯦꯛꯇ ꯂꯤꯂꯥ ꯁꯥꯟꯅꯒꯗꯧꯔꯤꯕꯅꯤ ꯑꯗꯨꯕꯨ ꯅꯉꯣꯟꯗ ꯌꯦꯠꯂꯤꯕ ꯂꯩꯃꯥꯡ ꯑꯁꯤꯗꯤ ꯑꯃꯥꯏꯕ ꯇꯣꯃꯥꯜꯅ ꯊꯥꯖꯤꯜꯂꯛꯄ ꯁꯣꯏꯗꯅ ꯑꯣꯏꯒꯅꯤ ꯑꯗꯨꯅ ꯃꯇꯨꯡꯗꯗꯤ ꯃꯥꯒꯤ ꯃꯅꯥꯛꯇ ꯆꯪꯁꯤꯜꯂꯨꯅꯨ ꯃꯥꯅ ꯂꯥꯌꯦꯡꯒꯦ ꯍꯥꯏꯔꯕꯁꯨ ꯌꯥꯔꯨꯅꯨꯀꯣ ꯍꯦꯟꯅ ꯑꯋꯥꯕ ꯇꯥꯒꯗꯧꯔꯤꯕꯅꯤ ꯑꯗꯨꯝꯅ ꯃꯄꯥ ꯃꯆꯥ ꯋꯥꯔꯤ ꯁꯥꯟꯅꯔꯕ ꯃꯇꯨꯡ ꯃꯆꯥꯅꯨꯄꯥꯗꯨꯁꯨ ꯁꯝꯄꯣꯠ ꯈꯣꯏꯗꯨꯅ ꯂꯩꯍꯧꯔꯤ ꯃꯃꯥꯟꯅꯕ ꯈꯣꯏꯔꯤꯕꯁꯤꯡ ꯑꯗꯨꯒꯤ ꯃꯔꯛꯇ ꯆꯪꯁꯤꯟꯗꯨꯅ ꯃꯍꯥꯛꯁꯨ ꯑꯗꯨꯃꯛ ꯈꯣꯏꯕ ꯌꯥꯎꯈ꯭ꯔꯦ ꯑꯗꯨꯒ ꯁꯝꯄꯣꯠ ꯈꯣꯏꯔꯤꯕ ꯅꯨꯄꯥ ꯑꯗꯨꯒꯤ ꯃꯄꯥ ꯑꯗꯨꯁꯨ ꯃꯌꯨꯝꯂꯣꯝꯗ ꯀꯥꯔꯛꯂꯤ ꯃꯄꯥ ꯃꯆꯥꯅ ꯋꯥꯔꯤ ꯁꯥꯟꯅꯔꯤꯕ ꯑꯃꯗꯤ ꯑꯃꯥꯏꯕꯤ ꯂꯦꯝꯕꯤꯅ ꯂꯥꯛꯇꯨꯅ ꯃꯤꯍꯨꯟ ꯊꯥꯍꯨꯟ ꯄꯥꯏꯗꯨꯅ ꯌꯦꯡꯈꯤꯕ ꯑꯗꯣ ꯂꯣꯟꯅ ꯑꯃꯥꯏꯕ ꯇꯣꯃꯥꯜꯁꯨ ꯂꯨꯝꯗꯨꯅ ꯌꯦꯡꯕꯗꯒꯤ ꯎꯍꯧꯔꯦ ꯃꯗꯨ ꯎꯕꯗ ꯑꯃꯥꯏꯕ ꯇꯣꯃꯥꯜꯅ ꯈꯜꯂꯤ ꯃꯁꯤꯒꯤ ꯑꯃꯥꯏꯕꯤ ꯑꯁꯤ ꯃꯁꯤ ꯂꯣꯏꯁꯤꯟꯗꯕ ꯁꯨꯡꯌꯥ ꯌꯥꯔꯔꯣꯏ ꯃꯍꯥꯛꯅ ꯑꯩꯒꯤ ꯊꯕꯛ ꯊꯧꯔꯝꯁꯤꯡꯗ ꯑꯌꯦꯠꯄ ꯑꯁꯨꯃꯛ ꯄꯤꯗꯨꯅ ꯂꯩꯔꯤ ꯐꯩ ꯈꯪꯒꯅꯤꯗꯅ ꯅꯪ ꯍꯣꯔꯦꯟ ꯅꯨꯃꯤꯗꯥꯡꯗꯤ ꯑꯁꯨꯝꯅ ꯈꯜꯂꯒ ꯃꯍꯥꯛꯁꯨ ꯂꯝꯕꯤ ꯑꯃꯔꯣꯝꯗ ꯆꯠꯈ꯭ꯔꯦ ꯑꯗꯨꯝꯅ ꯃꯍꯥꯛꯅ ꯂꯝꯕꯤ ꯑꯃꯔꯣꯝꯗ ꯆꯠꯈ꯭ꯔꯤꯕꯗꯣ ꯍꯧꯖꯤꯛꯇ ꯂꯥꯏꯑꯣꯛꯅꯈꯤꯕ ꯅꯨꯄꯥ ꯃꯆꯥ ꯑꯗꯨꯒꯤ ꯃꯄꯥ ꯑꯗꯨꯅ ꯎꯍꯧꯏ ꯇꯨꯡꯂꯣꯝꯗꯒꯤ ꯎꯕꯅꯤ ꯀꯅꯥꯅꯣ ꯍꯥꯏꯕꯗꯤ ꯈꯪꯗ꯭ꯔꯦ ꯑꯗꯨꯕꯨ ꯃꯕꯨꯛꯅꯤꯡꯗ
ꯑꯃꯥꯏꯕ ꯇꯣꯃꯥꯜ ꯑꯣꯏꯔꯝꯒꯅꯤ ꯍꯥꯏꯕꯒꯤ ꯆꯤꯡꯅꯕꯗꯤ ꯂꯩꯈꯤ ꯃꯁꯤꯗꯒꯤ ꯃꯍꯥꯛꯁꯨ ꯉꯥꯏꯍꯥꯛ ꯌꯦꯡꯂꯝꯂꯒ ꯃꯌꯨꯝꯂꯣꯝꯗ ꯑꯁꯨꯝ ꯂꯥꯛꯂꯤ ꯑꯁꯨꯝꯅ ꯇꯧꯗꯨꯅ ꯃꯇꯝ ꯑꯗꯨ ꯍꯧꯈ꯭ꯔꯦ ꯍꯧꯖꯤꯛꯇꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯤ ꯃꯇꯝ ꯑꯗꯨꯗ ꯑꯃꯥꯏꯕꯤ ꯇꯦꯝꯕꯤꯅ ꯂꯥꯛꯇꯨꯅ ꯉꯁꯥꯏ ꯂꯥꯏꯑꯣꯛꯅꯈꯤꯕ ꯅꯨꯄꯥ ꯑꯗꯨꯗ ꯆꯪꯂꯤꯕ ꯂꯩꯃꯥꯛ ꯑꯗꯣ ꯈꯥꯏꯗꯣꯛꯅꯕꯒꯤꯗꯃꯛꯇ ꯂꯥꯏ ꯈꯣꯏꯔꯝꯅꯅꯕ ꯁꯦꯝ ꯁꯥꯔꯛꯏ ꯑꯗꯨꯝꯅ ꯁꯦꯝ ꯁꯥꯔꯤꯉꯩ ꯃꯇꯝ ꯑꯗꯨꯗ ꯑꯃꯥꯏꯕ ꯇꯣꯃꯥꯜꯗꯣ ꯃꯈꯣꯏꯒꯤ ꯃꯅꯥꯛꯇ ꯂꯥꯛꯈꯤ ꯃꯍꯥꯛꯅ ꯂꯥꯛꯄꯗ ꯂꯥꯏ ꯈꯣꯏꯔꯝꯅꯅꯕ ꯁꯦꯝ ꯁꯥꯔꯝꯕꯗꯨ ꯎꯕꯗ ꯃꯌꯥꯝꯗꯣ ꯑꯃꯥꯏꯕ ꯇꯣꯃꯥꯜꯂꯣꯝꯗ ꯌꯦꯡꯅꯔꯛꯏ ꯃꯇꯝ ꯑꯗꯨꯗ ꯑꯃꯥꯏꯕ ꯇꯣꯃꯥꯜꯅ ꯆꯪꯁꯤꯜꯂꯛꯂꯒ ꯏꯃꯥ ꯑꯃꯥꯏꯕꯤꯁꯨ ꯂꯩꯕꯤꯔꯝꯂꯤ ꯀꯅꯥ ꯀꯩꯗꯧꯕ ꯌꯥꯎꯔꯕꯒꯤ ꯑꯗꯨꯝꯅ ꯍꯪꯂꯛꯄ ꯑꯗꯨꯗ ꯑꯃꯥꯏꯕꯤ ꯂꯦꯝꯕꯤꯅ ꯑꯣꯖꯥ ꯃꯥꯏꯕ ꯏꯕꯨꯡꯉꯣꯁꯤ ꯃꯁꯥꯗ ꯇꯤꯟꯌꯦꯠ ꯂꯥꯏꯌꯦꯠꯂꯦ ꯍꯥꯏꯗꯅ ꯑꯗꯨ ꯂꯩꯃꯥꯡ ꯈꯥꯏꯗꯣꯛꯆꯔꯝꯂꯤꯕꯅꯤ ꯑꯣ ꯑꯁꯨꯛ ꯅꯛꯅꯅ ꯇꯤꯟꯅꯔꯤꯕ ꯃꯇꯥꯎ ꯑꯩꯉꯣꯟꯗꯗꯤ ꯍꯥꯏꯗ꯭ꯔꯦ ꯍꯥꯏꯔꯒ ꯏꯃꯥ ꯑꯃꯥꯏꯕꯤꯕꯨ ꯀꯧꯔꯨꯔꯤꯕꯅꯤꯅꯦ ꯑꯗꯨꯒ ꯌꯦꯡꯍꯜꯂꯝꯂꯤꯕꯅꯦꯕ ꯍꯩꯕꯁꯤ ꯑꯩꯉꯣꯟꯗꯒꯤ ꯏꯃꯥ ꯑꯃꯥꯏꯕꯤꯅ ꯈꯔ ꯑꯗꯨꯛ ꯍꯦꯟ ꯃꯥꯜꯂꯦꯅꯦꯀꯣ ꯏꯇꯥꯎ ꯑꯗꯨꯝꯅ ꯂꯥꯟꯅ ꯂꯧꯕꯤꯒꯅꯨꯀꯣ ꯏꯇꯥꯎ ꯍꯩꯇꯦ ꯍꯥꯏꯕꯗꯤ ꯅꯠꯇꯦ ꯑꯩꯅ ꯑꯩꯈꯣꯏꯒꯤ ꯏꯃꯥ ꯑꯃꯥꯏꯕꯤꯁꯤ ꯑꯩꯈꯣꯏꯒꯤ ꯏꯃꯨꯡ ꯃꯅꯨꯡ ꯃꯔꯤ ꯃꯇꯥ ꯈꯔ ꯊꯨꯡꯉꯖꯕ ꯑꯗꯨꯗ ꯃꯥ ꯑꯗꯨ ꯈꯔ ꯌꯦꯡꯍꯟꯁꯤꯔꯥ ꯍꯥꯏꯗꯅ ꯀꯧꯔꯨꯕꯗꯅꯤ ꯏꯇꯥꯎꯅ ꯑꯗꯨꯗ ꯂꯥꯟꯅ ꯂꯧꯕꯗꯨꯗꯤ ꯆꯨꯝꯗꯦꯗ ꯏꯇꯥꯎ ꯑꯩ ꯀꯔꯤꯁꯨ ꯂꯥꯟꯅ ꯂꯧꯖꯗꯦ ꯏꯇꯥꯎꯅ ꯑꯄꯥꯝꯕ ꯑꯃꯥꯏꯕꯤꯗ ꯌꯦꯡꯕꯗ ꯑꯩꯅ ꯀꯔꯤꯒꯤ ꯈꯨꯠ ꯊꯤꯡꯖꯤꯜꯂꯨꯅꯤ ꯍꯣꯏꯅꯦ ꯏꯇꯥꯎ ꯑꯗꯣ ꯏꯇꯥꯎꯅ ꯂꯥꯛꯄꯤꯔꯤꯕꯁꯤꯕꯨ ꯑꯇꯩꯒꯤ ꯅꯠꯇꯦꯗ ꯏꯇꯥꯎ ꯑꯩꯒꯤ ꯂꯧꯀꯣꯜꯗꯣ ꯁꯝꯄꯣꯠ ꯈꯣꯏꯗꯕ ꯌꯥꯔꯔꯣꯏ ꯑꯩꯒꯤꯁꯨ ꯂꯧꯍꯨꯟ ꯍꯨꯟꯕ ꯂꯧ ꯀꯩꯀꯩꯒꯤ ꯃꯇꯝ ꯌꯧꯁꯤꯜꯂꯛꯂꯕꯅꯤꯅ ꯑꯗꯨꯅ ꯑꯩꯒꯤꯗꯨ ꯂꯧꯐꯝꯗꯨ ꯑꯃꯨꯛꯇꯪ ꯁꯝꯄꯣꯠ ꯈꯣꯏꯕꯤꯌꯨ ꯍꯥꯏꯒꯦ ꯍꯥꯏꯗꯅ ꯂꯥꯛꯆꯔꯤꯕꯅꯤ ꯏꯆꯥ ꯅꯨꯄꯥ ꯑꯁꯤꯅ ꯍꯌꯦꯡꯗꯨ ꯑꯃꯨꯛꯇ ꯑꯩꯒꯤꯗꯨ ꯈꯣꯏꯕꯤꯕ ꯌꯥꯒꯗ꯭ꯔꯥ ꯍꯪꯒꯦ ꯍꯥꯏꯗꯅ ꯏꯕꯨꯡꯉꯣ ꯅꯪꯕꯨ ꯌꯥꯒꯗ꯭ꯔꯣ ꯕꯥꯕꯥ ꯍꯧꯖꯤꯛꯀꯤꯗꯤ ꯇꯥ ꯀꯨꯂꯆꯟꯗ꯭ꯔꯒꯤ ꯄꯥꯏꯔꯤꯕꯅꯤꯅ ꯌꯥꯒꯗꯕ ꯃꯥꯟꯗꯦ ngasi nong nini leragadi yagani fare ibungo ngasi nong nini waraga nangna khoini haibadu adum khoyu nangna sangba kanda adum yaida itaw gi masani aduna nangna sen phangbado adu phaidana fare adudi ai su amuk chatlage itaw lai khoiram bihoro adudi ai amuk phani itaw aswai pawba tindoke yare lai khoiram badu kayana bani aduma khoyam bihoro ꯈꯪꯒꯅꯤꯗꯅ ꯅꯣꯏ ꯑꯩꯅ ꯀꯔꯤ ꯇꯧꯔꯛꯄꯒꯦ ꯍꯥꯏꯕꯗꯤ ꯌꯦꯡꯉꯣ ꯑꯩꯕꯨ ꯊꯥꯖꯗꯕ ꯑꯩꯉꯣꯟꯗꯒꯤꯗꯤ ꯑꯃꯥꯏꯕꯤ ꯂꯦꯝꯕꯤꯅ ꯍꯦꯟꯅ ꯍꯩ ꯍꯥꯏꯗꯨꯅ ꯃꯥꯕꯨ ꯀꯧꯗꯨꯅ ꯌꯦꯡꯍꯜꯂꯤꯕꯅꯤꯅꯦ ꯑꯗꯨꯒ ꯎꯔꯩ ꯄꯔꯩꯒꯁꯨ ꯈꯨꯝꯂꯗꯅ ꯈꯪꯒꯅꯤꯗꯅ ꯍꯣꯔꯦꯟ ꯅꯈꯣꯏ ꯏꯃꯨꯡ ꯑꯩꯅ ꯀꯩꯗꯧꯔꯛꯄꯒꯦ ꯌꯦꯡꯉꯣ ꯑꯃꯥꯏꯕꯤ ꯂꯦꯝꯕꯤꯅ ꯀꯟꯕ ꯉꯝꯕ꯭ꯔꯥ ꯍꯥꯏꯕꯗꯨ ꯌꯦꯡꯍꯟꯒꯦ ꯈꯪꯒꯅꯤꯗꯅ ꯑꯃꯥꯏꯕ ꯇꯣꯃꯥꯜ ꯃꯁꯛ ꯈꯪꯗꯕ ꯁꯥꯔꯗꯅ ꯑꯁꯨꯝꯅ ꯈꯜꯂꯒ ꯑꯃꯥꯏꯕ ꯇꯣꯃꯥꯜ ꯃꯨꯔꯨꯝ ꯁꯣꯟꯗꯨꯅ ꯃꯍꯥꯛ ꯃꯌꯨꯝꯂꯣꯝꯗ ꯆꯠꯈꯤ ꯃꯍꯥꯛꯅ ꯃꯐꯝ ꯑꯁꯤꯗ ꯂꯥꯛꯂꯤꯕꯁꯤ ꯇꯁꯦꯡꯅꯃꯛꯀꯤ ꯃꯍꯥꯛꯀꯤ ꯂꯧ ꯑꯗꯣ ꯁꯝꯄꯣꯠ ꯈꯣꯏꯍꯟꯅꯕ ꯅꯦꯛꯀꯦ ꯍꯥꯏꯗꯨꯅ ꯂꯥꯛꯈꯤꯕ ꯅꯠꯇꯦ ꯃꯁꯥꯗ ꯆꯤꯡꯅꯕ ꯑꯃ ꯐꯥꯎꯕꯗꯒꯤ ꯉꯁꯥꯏ ꯃꯍꯥꯛꯅ ꯂꯧꯕꯨꯛꯇ ꯑꯃꯥꯏꯕꯤ ꯂꯦꯝꯕꯤ ꯑꯃꯗꯤ ꯃꯈꯣꯏꯒ ꯋꯥꯔꯤ ꯁꯥꯟꯅꯈꯤꯕ ꯑꯗꯨꯒꯤ ꯆꯤꯡꯅꯗꯨꯅ ꯌꯨꯝ ꯑꯁꯤꯗ ꯂꯥꯏ ꯈꯣꯏꯔꯝꯕ ꯌꯦꯡꯒꯦ ꯍꯥꯏꯗꯨꯅ ꯊꯑꯣꯏꯒꯤ ꯂꯥꯛꯂꯤꯕꯅꯤ ꯑꯗꯨꯕꯨ ꯃꯍꯥꯛꯅ ꯆꯤꯡꯅꯔꯤꯕ ꯑꯗꯣ ꯆꯨꯝꯂꯝꯂꯦ ꯂꯥꯏ ꯈꯣꯏꯔꯝꯗꯨꯅ ꯂꯩꯔꯝꯂꯦ ꯃꯗꯨ ꯎꯕꯗ ꯃꯍꯥꯛ ꯍꯦꯟꯅ ꯁꯥꯎꯈꯤꯕꯅꯤ ꯑꯁꯨꯝꯅ ꯇꯧꯗꯨꯅ ꯑꯃꯥꯏꯕ ꯇꯣꯃꯥꯜ ꯅꯨꯃꯤꯗꯥꯡꯒꯤ ꯃꯇꯝꯗ ꯃꯌꯨꯝꯗ ꯌꯧꯔꯛꯂꯤ ꯑꯗꯨꯒ ꯃꯍꯥꯛ ꯍꯣꯔꯦꯟ ꯀꯔꯤ ꯀꯝꯗꯧꯔꯒ ꯃꯈꯣꯏꯒꯤ ꯏꯃꯨꯡꯕꯨ ꯑꯃꯨꯛꯇꯪ ꯂꯥꯛꯅꯁꯤꯒꯦ ꯍꯥꯏꯗꯨꯅ ꯈꯟꯗꯨꯅ ꯂꯩꯔꯤ ꯁꯣꯝꯗ ꯅꯥꯀꯜ ꯑꯃꯗꯅ ꯑꯃꯥꯏꯕꯤ ꯂꯦꯝꯕꯤꯁꯨ ꯂꯥꯏ ꯇꯤꯟ ꯈꯣꯏꯔꯝꯕ ꯂꯣꯏꯔꯕ ꯃꯇꯨꯡ ꯃꯌꯨꯝꯂꯣꯝꯗ ꯍꯟꯈꯤꯅꯕ ꯁꯦꯝ ꯁꯥꯔꯛꯏ ꯑꯗꯨꯝꯅ ꯑꯃꯥꯏꯕꯤ ꯂꯦꯝꯕꯤꯅ ꯁꯦꯝ ꯁꯥꯔꯛꯄꯗ ꯃꯁꯥꯗ ꯋꯥꯈꯜ ꯑꯃ ꯂꯥꯛꯈꯤ ꯑꯁꯨꯝꯅ ꯃꯍꯥꯛꯅ ꯋꯥꯈꯜ ꯂꯥꯛꯄꯗꯒꯤ ꯉꯁꯥꯏ ꯂꯥꯏꯌꯣꯛꯅꯈꯤꯕ ꯅꯨꯄꯥ ꯃꯆꯥ ꯑꯗꯨꯒꯤ ꯃꯄꯥꯗ ꯍꯥꯏꯔꯛꯏ ꯇꯥꯗꯒꯤ ꯏꯃꯨꯡꯁꯤ ꯂꯩꯃꯥꯡ ꯀꯦꯜꯂꯛꯇꯅꯕ ꯑꯩ ꯆꯥꯏꯊꯣꯛꯄꯤꯔꯝꯒꯦ ꯏꯁꯤꯡ ꯑꯁꯦꯡꯕ ꯈꯛꯇ ꯄꯨꯊꯣꯛꯄꯤꯔꯛꯎꯕ ꯑꯗꯨꯝꯅ ꯍꯥꯏꯔꯛꯄ ꯑꯗꯨꯗ ꯉꯁꯥꯏ ꯂꯥꯏꯌꯣꯛꯅꯈꯤꯕ ꯁꯝꯄꯣꯠ ꯈꯣꯏꯕ ꯅꯨꯄꯥ ꯑꯗꯨꯒꯤ ꯅꯨꯄꯤꯅ ꯏꯃꯨꯡꯗ ꯆꯪꯈ꯭ꯔꯦ ꯑꯗꯨꯒ ꯏꯁꯤꯡ ꯑꯁꯦꯡꯕ ꯈꯔ ꯄꯨꯗꯨꯅ ꯑꯃꯥꯏꯕꯤ ꯂꯦꯝꯕꯤꯗ ꯄꯤꯔꯤ ꯃꯁꯤꯗꯒꯤ ꯑꯃꯥꯏꯕꯤ ꯂꯦꯝꯕꯤꯅ ꯏꯁꯤꯡ ꯑꯗꯨꯗ ꯂꯩꯋꯥ ꯃꯟꯇ꯭ꯔ ꯁꯣꯟꯗꯨꯅ ꯏꯁꯤꯡ ꯑꯗꯣ ꯌꯨꯝ ꯑꯗꯨꯒꯤ ꯑꯀꯣꯏꯕꯗ ꯈꯤꯛꯇꯣꯛꯂꯝꯃꯤ ꯑꯗꯨꯒ ꯌꯨꯝꯊꯛꯇꯁꯨ ꯏꯁꯤꯡ ꯑꯗꯣ ꯆꯥꯏꯈꯠꯂꯤ ꯑꯗꯨꯝꯅ ꯇꯧꯗꯨꯅ ꯂꯥꯏ ꯈꯣꯏꯔꯝꯂꯕ ꯃꯇꯨꯡ ꯑꯃꯥꯏꯕꯤ ꯂꯦꯝꯕꯤ ꯃꯌꯨꯝꯂꯣꯝꯗ ꯆꯠꯈ꯭ꯔꯤ ꯑꯗꯨꯝꯅ ꯇꯧꯗꯨꯅ ꯃꯇꯝ ꯑꯗꯨ ꯍꯧꯈ꯭ꯔꯤ ꯍꯧꯖꯤꯛꯇꯤ ꯅꯨꯃꯤꯗꯥꯡꯒꯤ ꯃꯇꯝ ꯌꯧꯔꯛꯂꯤ ꯁꯣꯝꯗ ꯑꯃꯥꯏꯕ ꯇꯣꯃꯥꯜꯒꯤ ꯌꯨꯝꯊꯪꯅꯕ ꯑꯣꯏꯅ ꯂꯩꯔꯤꯕ ꯆꯥꯎꯕꯤ ꯑꯃꯗꯤ ꯄꯤꯁꯛ ꯃꯈꯣꯏ ꯑꯅꯤ ꯆꯥꯛ ꯊꯣꯡꯅ ꯋꯥꯔꯤ ꯁꯥꯟꯅꯔꯤ
ꯀꯔꯤꯅꯣꯅꯦ ꯉꯁꯤꯅ ꯑꯃꯨꯛ ꯀꯩꯗꯧꯔꯛꯀꯗꯧꯔꯤꯕꯖꯥꯠꯅꯣ ꯉꯁꯥꯏꯁꯨ ꯂꯧꯕꯨꯛꯇ ꯅꯨꯄꯥ ꯃꯆꯥ ꯑꯃ ꯂꯥꯏ ꯎꯛꯅꯩ ꯍꯥꯏ ꯂꯩꯃꯥꯡ ꯌꯦꯠꯂꯦ ꯍꯥꯏꯗꯅ ꯑꯩꯈꯣꯏ ꯑꯁꯤꯒꯤ ꯑꯍꯩꯕ ꯑꯃꯥꯏꯕꯁꯤꯅ ꯂꯩꯈꯥꯏ ꯇꯧꯕꯤꯔꯝꯕ ꯃꯥꯜꯂꯦ ꯃꯗꯨꯗ ꯂꯥꯏꯗꯨ ꯏꯁꯦꯡ ꯁꯦꯡꯗꯦ ꯍꯥꯏꯗꯅ ꯂꯥꯏ ꯑꯣꯛꯅꯔꯤꯕ ꯅꯨꯄꯥ ꯑꯗꯨꯒꯤ ꯃꯄꯥꯅ ꯑꯃꯥꯏꯕꯤ ꯂꯦꯝꯕꯤ ꯀꯧꯔꯒ ꯌꯦꯡꯍꯟꯕꯗ ꯍꯥꯏꯕꯒ ꯇꯧꯕꯒ ꯂꯩꯃꯥꯡꯗꯨ ꯅꯥꯈꯩ ꯁꯦꯡꯅ ꯁꯦꯡꯇꯣꯛꯂꯝꯗ꯭ꯔꯦ ꯍꯥꯏꯗꯅ ꯅꯨꯃꯤꯗꯥꯡ ꯋꯥꯏꯔꯝ ꯈꯣꯏꯔꯝꯃꯦꯅ ꯍꯥꯏ ꯑꯗꯨꯝꯅ ꯂꯥꯏ ꯈꯣꯏꯔꯝꯂꯤꯉꯩꯗ ꯑꯃꯥꯏꯕ ꯇꯣꯃꯥꯜꯗꯨ ꯂꯥꯛꯄꯗꯒꯤ ꯈꯔ ꯎꯪꯈꯠꯅꯈ꯭ꯔ ꯃꯥꯜꯂꯦ ꯑꯃꯥꯏꯕ ꯇꯣꯃꯥꯜꯅ ꯀꯔꯤ ꯇꯧꯔꯛꯀꯗꯧꯔꯤꯕꯅꯣ ꯈꯪꯗꯦ ꯑꯁ ꯀꯔꯤꯅꯣ ꯍꯥꯏꯔꯤꯁꯤꯕꯣ ꯑꯩꯗꯤ ꯑꯗꯨꯒꯤ ꯄꯥꯎꯗꯨ ꯌꯥꯝ ꯃꯨꯟꯅꯕꯨ ꯇꯥꯁꯤꯜꯂꯨꯗꯦꯅꯦ ꯑꯃꯥꯏꯕ ꯇꯣꯃꯥꯜꯅ ꯄꯨꯠ ꯊꯥꯖꯤꯜꯂꯤꯅꯦ ꯍꯥꯏꯕ꯭ꯔꯣ ꯑꯗꯨꯝꯅ ꯂꯤꯝꯐꯨ ꯍꯥꯏꯅ ꯍꯧꯏ ꯃꯥꯅ ꯇꯧꯔꯤꯕ ꯊꯕꯛꯇꯨ ꯈꯨꯟꯖꯥ ꯃꯌꯥꯝꯅ ꯈꯪꯈ꯭ꯔꯕꯅꯤꯅ ꯃꯗꯨ ꯈꯪꯍꯜꯂꯤꯕ ꯃꯤ ꯑꯗꯨ ꯍꯥꯠꯇꯣꯛꯄꯗꯤ ꯁꯣꯏꯗ꯭ꯔꯦ ꯍꯟꯗꯛꯀꯤ ꯊꯥ ꯈꯔꯒꯤ ꯃꯃꯥꯡꯗ ꯂꯩꯈꯤꯗꯕ ꯅꯨꯄꯤ ꯃꯆꯥ ꯊꯣꯏꯕꯤ ꯍꯥꯏꯕꯤꯗꯨꯁꯨ ꯂꯥꯏ ꯈꯔ ꯇꯣꯡꯕ ꯅꯨꯄꯤꯅꯤ ꯃꯍꯥꯛꯅ ꯑꯃꯥꯏꯕ ꯇꯣꯃꯥꯜꯅ ꯇꯧꯔꯤꯕ ꯊꯕꯛꯇꯨ ꯈꯔ ꯍꯥꯏꯗꯣꯛꯂꯨꯕꯗꯒꯤ ꯑꯃꯥꯏꯕ ꯇꯣꯃꯥꯜꯅ ꯃꯍꯥꯛꯄꯨ ꯂꯥꯏ ꯊꯥꯖꯤꯟꯗꯨꯅ ꯅꯝꯗꯨꯅ ꯍꯥꯠꯈ꯭ꯔꯦꯗꯅ ꯃꯥꯒꯤ ꯃꯊꯛꯇ ꯀꯅꯥꯃꯇꯅ ꯋꯥ ꯉꯥꯡꯕ ꯌꯥꯗꯕꯅꯤ ꯍꯣꯔꯦꯟꯗꯤ ꯍꯥꯟꯅꯗꯒꯤ ꯍꯦꯟꯀꯠꯅ ꯑꯀꯤꯕ ꯈꯣꯟꯖꯦꯜ ꯈꯔ ꯇꯥꯕꯗꯤ ꯁꯣꯏꯗ꯭ꯔꯦ ꯅꯥꯀꯣꯡ ꯃꯦꯜꯂꯨꯍꯩ ꯑꯁ ꯈꯪꯗ꯭ꯔꯦꯗ ꯃꯁꯤꯒꯤ ꯍꯅꯨꯕꯁꯦ ꯈꯔ ꯊꯨꯅ ꯁꯤꯔꯗꯤ ꯐꯗꯧꯅꯤ ꯑꯩꯕꯨ ꯑꯍꯤꯡꯗ ꯇꯨꯃꯤꯟꯅ ꯆꯠꯂꯒ ꯃꯈꯧꯔꯤ ꯃꯦꯜꯂꯒ ꯍꯥꯠꯂꯨꯁꯤꯔ ꯈꯪꯗꯦꯅꯦ ꯑꯔꯦ ꯅꯪꯅꯒ ꯑꯗꯨꯝꯅ ꯅꯈꯨꯠꯇ ꯍꯩꯖꯔꯥꯡ ꯑꯃ ꯄꯥꯏꯔ ꯍꯥꯏꯔꯒ ꯑꯃꯥꯏꯕ ꯇꯣꯃꯥꯜ ꯍꯥꯠꯀꯗꯧꯔꯤꯕꯅꯤ ꯍꯥꯏꯗꯅ ꯑꯍꯤꯡꯒ ꯊꯦꯡꯕꯗ ꯄꯥꯈꯗꯅ ꯆꯠꯂꯣ ꯑꯃꯥꯏꯕ ꯇꯣꯃꯥꯜꯒꯤ ꯁꯨꯃꯥꯡ ꯌꯧꯔꯛꯄꯗ ꯃꯨꯁꯤꯟ ꯃꯨꯕ ꯋꯥꯡꯗ꯭ꯔꯤꯡ ꯋꯥꯡꯕ ꯃꯌꯥꯝꯗꯨ ꯅꯃꯥꯡꯗ ꯂꯦꯞꯂꯔꯣ ꯁꯤꯒꯗꯧꯔꯤꯕꯁꯤꯕꯨ ꯅꯪꯂꯣ ꯇꯣꯃꯥꯜꯂꯣ ꯒ꯭ꯌꯥꯟ ꯇꯥꯕ ꯅꯠꯇꯦ ꯍꯥꯏꯁꯨ ꯍꯥꯏꯕꯅꯤ ꯃꯈꯣꯏ ꯕꯕꯥ ꯃꯁꯤꯒꯤ ꯑꯃꯥꯏꯕ ꯇꯣꯃꯥꯜꯁꯦ ꯑꯇꯩꯗꯤ ꯈꯪꯗꯦ ꯂꯥꯏ ꯁꯥꯟꯅꯕꯗꯤ ꯌꯥꯝ ꯍꯩꯕꯖꯥꯠꯅꯤꯀꯣ ꯅꯪꯗꯤ ꯀꯝꯗꯧꯅ ꯈꯪꯂꯤꯕ ꯍꯩꯃꯥ ꯈꯪꯕ ꯍꯥꯏꯕꯕꯨ ꯃꯥꯒꯤ ꯃꯅꯤꯡ ꯃꯌꯥ ꯂꯥꯏꯅ ꯂꯣꯏꯅꯃꯛ ꯁꯦꯡꯗꯣꯛꯍꯜꯂꯤꯗꯨꯗꯤ ꯍꯤꯡꯈꯣꯜꯒꯥꯁꯤꯅ ꯃꯔꯣꯜ ꯑꯃ ꯂꯥꯏ ꯊꯥꯗꯣꯛꯑꯒ ꯇꯧꯍꯜꯂꯤꯕ ꯅꯪꯁꯨ ꯃꯗꯨ ꯈꯪꯕ꯭ꯔꯅꯦ ꯀꯔꯤꯒꯤ ꯈꯪꯗꯅꯤ ꯃꯥꯒꯤ ꯏꯃꯨꯡꯗꯅꯦ ꯂꯥꯏꯁꯤꯡꯅ ꯄꯥꯏꯅꯅꯕ ꯇꯣꯛꯁꯨ ꯃꯆꯥꯒ ꯂꯣꯏ ꯂꯩꯕꯅꯤ ꯍꯩ ꯅꯪꯕꯨ ꯃꯥꯒꯤ ꯏꯃꯨꯡꯗꯒ ꯆꯪꯂꯨꯔꯕꯅꯦ ꯆꯪꯂꯨꯔꯦ ꯃꯁꯤ ꯆꯪꯂꯨꯔꯦꯒ ꯍꯥꯏꯗꯅꯤ ꯃꯁꯤ ꯑꯩꯁꯨ ꯆꯤꯡꯅꯔꯦꯀꯣ ꯉꯥꯏꯈꯣ ꯅꯪꯗꯤ ꯃꯥꯒꯤ ꯏꯃꯨꯡꯗ ꯀꯩꯗꯧꯕ ꯆꯪꯉꯨꯔꯤꯕ ꯀꯩꯗꯧꯕ ꯆꯪꯉꯨꯔꯤꯅꯣꯕ ꯍꯩꯃꯥ ꯃꯥꯅꯅꯦ ꯃꯥꯒꯤ ꯁꯤꯡ ꯃꯄꯨꯟꯗꯣ ꯊꯥꯡꯖꯤꯟꯕ ꯉꯝꯗ꯭ꯔꯦ ꯑꯃꯨꯛꯀ ꯊꯥꯡꯖꯤꯟꯃꯤꯟꯅꯁꯦꯅ ꯍꯥꯏꯔꯛꯄꯗꯨꯗꯅꯦ ꯆꯪꯉꯨꯕꯅꯤ ꯀꯩꯅꯣ ꯃꯥꯒꯤ ꯆꯥꯛꯁꯪꯗꯨꯗꯤꯅꯦ ꯑꯃꯨꯛꯇꯣꯏꯕ ꯂꯥꯏꯒꯤ ꯃꯄꯣꯠ ꯃꯆꯩ ꯃꯥꯟꯕ ꯃꯌꯥꯝ ꯂꯩꯍꯧꯕꯅꯤ ꯑꯗꯨꯒꯅꯦ ꯇꯨꯛꯁꯨ ꯃꯆꯥꯁꯨ ꯃꯌꯥꯝ ꯂꯩꯍꯧꯏ ꯑꯩꯁꯨꯅ ꯌꯦꯡꯅꯤꯡꯃꯟꯈ꯭ꯔꯗꯅꯅꯦ ꯀꯣꯔꯣꯛ ꯑꯣꯠꯇꯅ ꯍꯦꯛ ꯌꯦꯡꯉꯛꯄ ꯇꯧꯅꯤ ꯃꯁꯤ ꯃꯃꯤꯠꯁꯤ ꯏꯔꯥꯎ ꯂꯥꯎꯔꯗꯅ ꯉꯥꯏꯈꯣ ꯃꯥꯅ ꯅꯉꯣꯟꯗ ꯀꯔꯤꯒꯗꯤ ꯍꯥꯏꯔꯛꯏ ꯀꯩꯁꯨ ꯍꯥꯏꯔꯛꯇꯦꯗ ꯄꯣꯠꯇꯨ ꯊꯥꯡꯖꯤꯟꯕ ꯂꯣꯏꯔꯕꯅꯤꯅ ꯑꯩꯁꯨ ꯆꯠꯂꯒꯦ ꯍꯥꯏꯔꯦ ꯃꯥꯁꯨ ꯍꯣꯏ ꯏꯕꯦꯝꯃ ꯍꯥꯏꯔꯒ ꯑꯗꯨꯝ ꯍꯥꯏꯔꯛꯑꯦ ꯑꯩꯁꯨ ꯑꯗꯨꯝ ꯂꯥꯛꯂꯦ ꯁꯤ ꯃꯉꯥꯏ ꯀꯩꯅꯣ ꯑꯗꯨꯒꯅꯦ ꯌꯥꯝꯅ ꯉꯛꯄ ꯑꯃ ꯂꯩꯔꯤꯅꯤ ꯍꯥꯏꯌꯣ ꯀꯔꯤ ꯑꯉꯛꯄ ꯅꯠꯇꯦ ꯅꯪꯒꯤ ꯅꯇꯨꯡꯗꯒ ꯗꯨꯡ ꯏꯟꯅꯔꯩꯔꯦꯕ ꯑꯁ ꯅꯠꯇꯦꯁꯦ ꯃꯥꯒꯤ ꯏꯃꯨꯡꯗꯅꯦ ꯌꯥꯡꯀꯣꯛ 3 ꯂꯩꯍꯧꯏ ꯃꯗꯨ ꯍꯦꯂꯣꯏꯇ꯭ꯔꯦꯅ ꯆꯤꯡꯈꯠꯄꯒꯤ ꯃꯥꯜꯂꯤ ꯑꯩꯅ ꯍꯟꯗꯛ ꯃꯔꯛ ꯑꯍꯤꯡꯗ ꯆꯦꯡꯈꯠꯄꯒꯤ ꯃꯈꯣꯜ ꯇꯥꯏ ꯍꯥꯏꯕꯗꯨꯗꯤ ꯃꯥꯒꯤ ꯏꯃꯨꯡꯗꯒꯤ ꯑꯣꯏꯔꯦ ꯁꯨꯝ ꯀꯤꯁꯤꯜꯂꯛꯀꯗꯧꯔꯤ ꯑꯗꯨꯝꯅ ꯄꯤꯁꯛ ꯑꯃꯗꯤ ꯆꯥꯎꯕꯤꯅ ꯋꯥꯔꯤ ꯋꯥꯇꯥꯏ ꯁꯥꯟꯅꯔꯤꯉꯩ ꯍꯨꯏꯅ ꯂꯥꯛꯅ ꯈꯣꯡꯕ ꯑꯃꯗꯤ ꯀꯞꯄꯒꯤ ꯃꯈꯣꯜ ꯇꯥꯔꯛꯏ ꯃꯇꯝ ꯑꯗꯨꯗ ꯄꯤꯁꯛꯅ ꯑꯩꯁ ꯀꯩꯅꯣ ꯉꯁꯤꯗꯤ ꯉꯜꯂꯤꯗ ꯆꯥꯛ ꯐꯥꯎꯕ ꯆꯥꯗ꯭ꯔꯤ ꯉꯍꯥꯟ ꯃꯈꯩꯗꯤ ꯑꯍꯤꯡ ꯑꯊꯦꯡꯕꯗ ꯇꯧꯕꯅꯤ ꯉꯁꯤꯗꯤ ꯉꯥꯏꯉꯝ ꯁꯤꯡꯉꯝꯗ꯭ꯔꯕ꯭ꯔꯥ ꯀꯔꯤꯅꯣ ꯈꯔ ꯉꯜꯂꯤꯗ ꯑꯗꯨꯝꯅ ꯍꯥꯏꯅꯔꯤꯉꯩ ꯁꯨꯃꯥꯡꯂꯣꯝꯗ ꯀꯅꯥꯒꯨꯝꯕ ꯑꯃꯅ ꯄꯤꯁꯛꯄꯨ ꯀꯧꯔꯛꯄꯒꯤ ꯃꯈꯣꯜ ꯇꯥꯔꯛꯏ ꯈꯣꯟꯖꯦꯜ ꯑꯗꯨ ꯇꯥꯕꯗ ꯄꯤꯁꯛꯅ ꯀꯅꯥ ꯑꯣꯏꯔꯕꯖꯥꯠꯅꯣꯅꯦ ꯑꯩꯕꯨ ꯀꯧꯔꯤꯕꯁꯤꯕꯣ ꯊꯣꯛꯂꯒ ꯑꯃꯨꯛꯇ ꯌꯦꯡꯉꯨꯁꯤꯔꯅꯦ ꯑꯩꯕꯣ ꯑꯗꯨꯝꯅ ꯍꯥꯏꯔꯛꯄꯗꯨꯗ ꯆꯥꯎꯕꯤꯅ ꯉꯥꯏꯈꯣ ꯏꯕꯥꯅꯤ ꯊꯣꯛꯁꯦ ꯑꯗꯨꯝꯅ ꯍꯥꯏꯔꯛꯄ ꯑꯗꯨꯗ ꯄꯤꯁꯛꯅꯁꯨ ꯌꯥꯔꯗꯨꯅ ꯆꯥꯎꯕꯤ ꯑꯃꯗꯤ ꯄꯤꯁꯛ ꯃꯈꯣꯏ ꯑꯅꯤ ꯃꯄꯥꯟꯂꯣꯝꯗ ꯊꯣꯛꯂꯛꯂꯤ ꯃꯈꯣꯏꯅ ꯃꯄꯥꯟꯗ ꯊꯣꯛꯂꯛꯄꯗꯗꯤ ꯀꯅꯥꯃꯠꯇ ꯂꯩꯔꯝꯗ꯭ꯔꯦ ꯃꯗꯨꯗ ꯄꯤꯁꯛꯅ ꯑꯩꯒꯤ ꯁꯨꯃꯥꯡ ꯌꯧꯁꯜꯂꯛꯂꯦꯗꯅ ꯁꯤꯗꯤ ꯀꯝꯗꯧꯅꯤ ꯑꯗꯨꯝꯅ ꯍꯥꯏꯗꯨꯅ ꯀꯣꯏꯂꯩ ꯂꯩꯗꯨꯅ ꯌꯦꯡꯂꯤꯉꯩ ꯃꯈꯣꯏꯒꯤ ꯃꯃꯥꯡꯃꯛꯇꯗ ꯃꯨꯁꯤꯟ ꯃꯨꯕ ꯀꯅꯥꯒꯨꯝꯕ ꯑꯃꯒꯤ ꯃꯃꯤ ꯃꯥꯟꯕ ꯑꯃ ꯑꯁꯨꯝ ꯆꯠꯈ꯭ꯔꯒ ꯑꯃꯥꯏꯕ ꯇꯣꯃꯥꯜꯒꯤ ꯌꯨꯝꯂꯣꯝꯗ ꯆꯪꯈꯤ ꯃꯗꯨ ꯎꯕꯗ ꯆꯥꯎꯕꯤꯅ ꯏꯄꯥ ꯄꯥꯈꯠꯅ ꯑꯁ ꯆꯪꯉꯁꯤ ꯂꯥꯛꯑꯣ ꯃꯥꯒꯤ ꯁꯥꯟꯅꯕ ꯂꯥꯏ ꯑꯣꯏꯔ ꯃꯥꯜꯂꯦ ꯑꯩ ꯀꯤꯕꯅ ꯌꯥꯗ꯭ꯔꯦꯕ ꯅꯪꯗ ꯅꯠꯇꯦꯅꯦ ꯑꯩꯁꯨ ꯀꯤꯔꯤꯕꯅꯤꯅꯦ ꯆꯪꯉꯨ ꯑꯁꯣꯝꯅ ꯍꯥꯏꯗꯨꯅ ꯃꯇꯩ ꯃꯅꯥꯎ ꯑꯅꯤꯗꯣ ꯄ꯭ꯔꯞ ꯆꯪꯉꯛꯂꯤ ꯑꯗꯨꯒ ꯊꯣꯡ ꯑꯗꯨ ꯂꯣꯟꯁꯤꯟꯗꯨꯅ ꯆꯥꯛꯈꯨꯝꯂꯣꯝꯗ ꯂꯥꯛꯈꯤ
asomna tawduna matay manaw anito imungda changkhri nakal amadana amaiba tomaldo mahake lai chanabhamda laktuna lai chananabagi damakta sem saba horai matam aduda mahakna ngasi sinumit phatte haibado mahak kauthokluri tanja adumakta da mahakna khangning ningsinglakpadagi lai chanaba do tokthokraga mahak imungda yamna sauna changlakhi matawa sum tawna matam adu hokri hojikti mathangi no ngali matam aduda lekai khul adugi mi singna walking chatpada mayamna ngarangdi yamna tamnai haiduna wari sanari makoina sanari ba wari ado amaiba tomalsu lambida chatna taribani adubu mahak karisu hairamdana mahak mayum lomda yamna sauna parap changlai mahakna adumna mayum lomda yamna sauna changkibadu yumthangna leiriba chawbi halna haifet uhori matam aduda mahakna khalli karino ngasidi oza amaibasi yamna sauna ibungda changlai da haiduna khanduna lehori adumna mahakna khanduna leiringai mahaki nupa walking chatkhiba dusu halaklei matam aduda chawbi halna karino ngasidi tatomalsi yamna sauna imungda changki keronaba yaroba jatno haiduna mahaki mapuroibada hangi matam aduda mapuroiba pisakna ngasai lambida walking chatpa mayam ama ngarang hing tamnaba law khongba tawbado adudugi wari sanakhibani madugi wari du tatomalna tahobadagi mahakna tumina leisalaga mathamoi prok chaktuna sauduna imungda changlakpa oiramganida adumna hairakpaduda mahaki nupi chawbisu tumina leikre asumna tawduna noma asum hokibana hojikti nimit phana yamna hojingkre nongmagi numitni khul aduda leiba pakhang macha makhoi naha khara atopa thangnabada leiba khul amata harau kumhai yaururaga numidang wairam halakhi makoina asum lakpada makoina satliba lambi adugi mataida thoibido masak matau phajarabi nupi amagi sakam loduna phamduna leiramni adumna phamduna leiribado lakliba sing adugi maraktagi thanil khatana urami madu ubda thanil ingak ngakna thoibida yengduna leiri mahakti nupi ado thoibini haiba khangbanati masidagi makhoi asum lakpana haujiti thoibigi manak yokchalakli matam aduda thalina thoibigi mamai aduda phatlauna hek yengselure matam aduda thoibigi mamai mamit adudi onthokpa phibam amada leirami thoibigi mamit aduna khalinda yamna sauna khana yengduna leirami madu ubuda thanil khanghodana yamna kanna laukhalai adumna thanina khanglaw lawrokpa aduda mayam su khangprek khangi matam aduda rosanna thanilda hairi karinoi taw thanil nangna khanglaw lawreidubo ngawraba nangbo haiduna sairi matam aduda thanina itaw ai soikhibane ai kasu tawde asumna mahakna wa laithoktuna khummi adumna makhoi wari sana lakpana haujikti makhoi gi yum jausinaraklei haujikti mayum jaunaraklabanina rosan amade thangi marup oiriba ngauba amadi susil makhoi anisu yum joroduna lehauri matamdo asum thengchilakpana lambi aduda mi thoina chatnaraktri masidagi thanelsu mahaki yomlomda asum lakpada ngasai mahana ukhiba nupi adugi saktamado ningsinglai masidagi mahaka chamenariba rosansu mahaki thongal jarokladuna mahaksu adumak lehauri masidagi thaldo wakhan khanna lakpana haujikti mahaki mayum yoroklei masidagi mahakna makhoigi konthong ado hanglaga imungdomda changlakle aduga konthong ado lonsan ke haiduna mamai leithorakpada ngasai mahakna ukhiba lambi ki mataida phamhopa nupi ado mahakna amuk urai madu ubada thanin yamna ngakna kina yengduna leiringai nupi aduna yamna kiba mawongda ngasai yenglakhiba adugumna mamit ado yamna sauna yenglakpa aduda thanil kanna laramlaga mahak imunglomda chensilai adumna thanina kanna laraga imunglomda chensilakpa aduda mahakki mama ngaubi amadi machanupi abeyama makhoi anisu mapalomda chenthorakli matam aduda thanina chilakribadu uri asomna thanindo yamna kanna chilaklaga mangolomda kakhalakli adumna mangol hek jaubuga thanildo leimaido wanthaduna takhre thanilna tawriba mawong aduda mahakki mama ngaubidi pakhatpana loiri masidigi mahakna mahaki machanupi abemada kibui pakhatpoi abema haiduna kauri adumna kaurokpa aduta abema su khangprek khangduna kaidorage ima haiduna khummi masidigi ngobina nabungsi imungda pusansi haiduna mahaki machanupi abemaga punna thaninbu thangduna imungromda pusalai
ꯑꯁꯨꯝꯅ ꯇꯧꯗꯨꯅ ꯏꯃꯨꯡꯗ ꯄꯨꯁꯤꯜꯂꯛꯂꯕ ꯃꯇꯨꯡꯗ ꯊꯥꯅꯤꯜꯒꯤ ꯃꯃꯥ ꯉꯧꯕꯤꯅ ꯋꯥꯈꯜ ꯂꯥꯛꯅꯅꯕ ꯌꯥꯝꯅ ꯀꯟꯅ ꯍꯣꯠꯅꯔꯤ꯫ ꯑꯗꯨꯝꯅ ꯏꯁꯤꯡ ꯊꯥꯗꯨꯅ ꯂꯥꯏꯀꯠꯅꯕꯗꯒꯤ ꯊꯥꯅꯤꯜꯗꯣ ꯍꯧꯖꯤꯛꯇꯤ ꯋꯥꯈꯜ ꯂꯥꯛꯂꯤ꯫ ꯑꯗꯨꯝꯅ ꯊꯥꯅꯤꯜꯅ ꯋꯥꯈꯜ ꯂꯥꯛꯄ ꯑꯗꯨꯗ ꯃꯃꯥ ꯉꯧꯕꯤꯗꯣ ꯄꯥꯈꯠꯄ ꯈꯔ ꯐꯔꯦ꯫ ꯃꯁꯤꯗꯒꯤ ꯉꯧꯕꯤꯅ ꯃꯆꯥꯅꯨꯄꯥ ꯊꯥꯅꯤꯜꯗ ꯀꯔꯤ ꯀꯝꯗꯧꯅ ꯇꯧꯔꯛꯂꯤꯕꯅꯣ, ꯀꯔꯤ ꯇꯧꯔꯨꯕꯒꯦ ꯅꯁꯥꯗꯨꯕꯨ ꯍꯥꯏꯗꯨꯅ ꯍꯪꯉꯤ꯫ ꯃꯇꯝ ꯑꯗꯨꯗ ꯊꯥꯅꯤꯜꯅ ꯃꯍꯥꯛꯅ ꯊꯦꯡꯅꯔꯛꯄ ꯑꯃꯗꯤ ꯎꯔꯛꯈꯤꯕꯁꯤꯡ ꯑꯗꯣ ꯃꯍꯥꯛꯀꯤ ꯃꯃꯥꯗ ꯂꯣꯏꯅ ꯇꯝꯂꯤ꯫ ꯋꯥ ꯑꯗꯨ ꯇꯥꯕꯗ ꯃꯃꯥꯗꯣ ꯌꯥꯝꯅ ꯄꯥꯈꯠꯂꯝꯃꯤ꯫ ꯑꯁꯨꯝꯅ ꯃꯈꯣꯏ ꯋꯥꯔꯤ ꯋꯥꯇꯥꯏ ꯁꯥꯟꯅꯔꯕ ꯃꯇꯨꯡ ꯆꯥꯛꯈꯨꯝꯗ ꯆꯥꯛ ꯊꯣꯡꯗꯨꯅ ꯆꯥꯛ ꯆꯥꯅꯔꯤ꯫ ꯑꯁꯨꯝꯅ ꯃꯈꯣꯏ ꯆꯥꯛꯆꯥ ꯇꯣꯛꯂꯕ ꯃꯇꯨꯡꯗ ꯃꯥꯒꯤ ꯀꯥꯗ ꯆꯪꯉꯗꯨꯅ ꯇꯨꯝꯅꯈ꯭ꯔꯤ꯫ ꯑꯍꯤꯡꯒꯤ ꯃꯇꯝ ꯑꯣꯏꯁꯜꯂꯛꯂꯤ꯫ ꯁꯣꯝꯗ ꯑꯃꯥꯏꯕ ꯇꯣꯃꯥꯜꯗꯣ ꯃꯥꯒꯤ ꯂꯥꯏꯁꯟꯅꯐꯝ ꯑꯣꯏꯔꯤꯕ ꯍꯩꯅꯤꯡ ꯃꯈꯣꯡ ꯑꯗꯨꯗ ꯂꯥꯛꯂꯤ꯫ ꯑꯗꯨꯒ ꯃꯍꯥꯛꯅ ꯂꯩꯋꯥ ꯃꯟꯇ꯭ꯔ ꯀꯌꯥ ꯁꯣꯟꯗꯨꯅ ꯊꯋꯥꯏ ꯀꯌꯥꯕꯨ ꯀꯧꯕ ꯍꯧꯔꯛꯂꯤ꯫ ꯃꯗꯨꯒꯤ ꯃꯇꯨꯡ ꯉꯥꯏꯍꯥꯛ ꯂꯩꯔꯒ ꯃꯍꯥꯛꯅ ꯁꯥꯟꯅꯔꯤꯕ ꯊꯋꯥꯏꯁꯤꯡ ꯑꯗꯣ ꯃꯍꯥꯛꯀꯤ ꯃꯅꯥꯛꯇ ꯂꯥꯛꯏ꯫ ꯑꯗꯨꯝꯅ ꯍꯦꯛ ꯂꯥꯛꯄꯒ ꯂꯩꯀꯥꯏ ꯈꯨꯜ ꯑꯗꯨꯗ ꯇꯝꯅꯕ ꯑꯀꯤ ꯑꯈꯪ ꯅꯪꯕ ꯑꯃꯗꯤ ꯍꯨꯏꯅ ꯂꯥꯎ ꯈꯣꯡꯗꯨꯅ ꯀꯞꯄ ꯀꯌꯥ ꯑꯃ ꯇꯧꯔꯛꯂꯤ꯫ ꯃꯗꯨꯗ ꯅꯠꯇꯅ ꯑꯃꯥꯏꯕ ꯇꯣꯃꯥꯜꯒꯤ ꯑꯀꯣꯏꯕꯗ ꯃꯤ ꯗꯨꯡ ꯗꯨꯡ ꯆꯦꯟꯕ, ꯃꯨꯔꯨꯝ ꯃꯨꯔꯨꯝ ꯋꯥꯔꯤ ꯁꯥꯟꯅꯕꯅꯆꯤꯡꯕ ꯀꯌꯥ ꯑꯃ ꯇꯧꯔꯛꯂꯤ꯫ ꯃꯇꯝ ꯑꯗꯨꯗ ꯑꯃꯥꯏꯕ ꯇꯣꯃꯥꯜꯅ ꯊꯋꯥꯏꯁꯤꯡ ꯑꯗꯨꯗ ꯌꯦꯡꯂꯛꯏ꯫ ꯑꯁꯨꯝꯅ ꯃꯍꯥꯛꯅ ꯌꯦꯡꯂꯛꯄꯗꯗꯤ ꯊꯣꯏꯕꯤꯒꯤ ꯊꯋꯥꯏꯗꯤ ꯌꯥꯎꯔꯝꯗ꯭ꯔꯦ꯫ ꯃꯇꯝ ꯑꯗꯨꯗ ꯑꯃꯥꯏꯕ ꯑꯗꯨꯅ ꯊꯣꯏꯕꯤꯒꯤ ꯊꯋꯥꯏꯗꯨ ꯀꯗꯥꯏꯗ ꯂꯩꯔꯤꯕꯒꯦ ꯍꯥꯏꯗꯨꯅ ꯃꯍꯥꯛꯅ ꯂꯩꯋꯥ ꯃꯟꯇ꯭ꯔ ꯁꯣꯟꯗꯨꯅ ꯌꯦꯡꯂꯛꯄꯗꯗꯤ ꯊꯣꯏꯕꯤꯒꯤ ꯊꯋꯥꯏ ꯑꯗꯣ ꯊꯥꯅꯤꯜꯒꯤ ꯌꯨꯝꯗ ꯀꯣꯏꯄꯥꯏ ꯄꯥꯏꯗꯨꯅ ꯂꯩꯔꯤ꯫ ꯃꯁꯤꯗꯒꯤ ꯃꯍꯥꯛꯅ ꯊꯣꯏꯕꯤꯒꯤ ꯊꯋꯥꯏ ꯑꯗꯨꯕꯨ ꯂꯩꯋꯥ ꯃꯟꯇ꯭ꯔ ꯁꯣꯟꯗꯨꯅ ꯀꯧꯔꯛꯂꯤ꯫ ꯃꯗꯨꯒꯤ ꯃꯇꯨꯡ ꯊꯣꯏꯕꯤꯒꯤ ꯊꯋꯥꯏ ꯑꯗꯨꯁꯨ ꯂꯥꯛꯂꯤ꯫ ꯃꯇꯝ ꯑꯗꯨꯗ ꯑꯃꯥꯏꯕ ꯑꯗꯨꯅ ꯊꯣꯏꯕꯤꯒꯤ ꯊꯋꯥꯏ ꯑꯗꯨꯗ ꯀꯔꯤꯒꯤ ꯅꯍꯥꯛꯅ ꯊꯥꯅꯤꯜꯒꯤ ꯌꯨꯝꯗ ꯀꯣꯏꯗꯨꯅ ꯂꯩꯔꯤꯕꯅꯣ ꯍꯥꯏꯗꯨꯅ ꯆꯩꯔꯝꯃꯤ꯫ ꯃꯇꯝ ꯑꯗꯨꯗ ꯊꯣꯏꯕꯤꯒꯤ ꯊꯋꯥꯏ ꯑꯗꯨꯅ ꯑꯩꯍꯥꯛꯅ ꯃꯥꯕꯨ ꯂꯝꯕꯤꯗ ꯊꯦꯡꯅꯈꯤꯕꯅꯤ, ꯑꯗꯨꯅ ꯃꯍꯥꯛꯄꯨ ꯄꯨꯗꯨꯅ ꯆꯠꯈꯤꯒꯦ ꯈꯟꯕꯒꯤꯅꯤ ꯍꯥꯏꯗꯨꯅ ꯈꯨꯝꯂꯛꯏ꯫ ꯋꯥ ꯑꯗꯨ ꯇꯥꯕꯗ ꯑꯃꯥꯏꯕ ꯑꯗꯨꯅ ꯌꯥꯗ꯭ꯔꯤ, ꯃꯗꯨꯒꯤ ꯃꯇꯝ ꯋꯥꯠꯂꯤ, ꯑꯩꯅ ꯅꯉꯣꯟꯗ ꯁꯣꯏꯗꯅ ꯍꯥꯏꯔꯛꯈꯤꯒꯅꯤꯀꯣ꯫ ꯑꯁꯣꯝꯅ ꯍꯥꯏꯔꯒ ꯂꯩꯔꯤꯕ ꯊꯋꯥꯏꯁꯤꯡ ꯑꯗꯨꯗꯒꯤ ꯃꯔꯛꯇꯒꯤ ꯈ꯭ꯋꯥꯏꯗꯒꯤ ꯁꯥꯊꯤꯕ ꯄꯥꯡꯒꯜ ꯀꯟꯕ ꯊꯋꯥꯏ ꯑꯃ ꯈꯜꯂꯒ ꯍꯥꯏꯔꯛꯏ, ꯅꯍꯥꯛꯅ ꯃꯐꯝ ꯑꯁꯤꯗꯒꯤ ꯈꯔ ꯆꯠꯂꯒ ꯂꯩꯔꯤꯕ ꯑꯃꯥꯏꯕꯤ ꯂꯦꯝꯕꯤ ꯍꯣꯏꯗ ꯆꯠꯂꯨ, ꯑꯗꯨꯒ ꯃꯍꯥꯛꯄꯨ ꯄꯣꯠ ꯅꯩꯗꯨꯅ ꯍꯥꯠꯂꯨꯒꯗꯕꯅꯤ꯫ ꯑꯗꯨꯝꯅ ꯍꯥꯏꯔꯒ ꯊꯋꯥꯏ ꯑꯗꯣ ꯑꯃꯥꯏꯕꯤ ꯂꯦꯝꯕꯤꯒꯤ ꯃꯅꯥꯛꯇ ꯑꯃꯨꯛ ꯆꯠꯍꯟꯈ꯭ꯔꯦ꯫ ꯑꯗꯨꯒ ꯂꯦꯝꯍꯧꯔꯤꯕ ꯊꯋꯥꯏꯁꯤꯡ ꯑꯗꯨꯅ ꯂꯩꯔꯛ ꯈꯨꯜꯂꯛ ꯑꯗꯨꯗ ꯀꯣꯏꯆꯠ ꯆꯠꯍꯟꯗꯨꯅ ꯊꯥꯗꯣꯛꯇꯨꯅ ꯊꯝꯈ꯭ꯔꯦ꯫ ꯃꯁꯤꯒꯤ ꯃꯇꯨꯡ ꯑꯍꯤꯡꯒꯤ ꯃꯇꯝ ꯑꯗꯨꯗ ꯊꯥꯅꯤꯜꯒꯤ ꯃꯃꯥꯟꯅꯕ ꯔꯣꯁꯟꯒꯤ ꯃꯄꯥꯗꯣ ꯍꯧꯖꯤꯛ ꯑꯍꯤꯡ ꯑꯊꯦꯡꯕ ꯑꯗꯨꯗ ꯃꯈꯣꯡ ꯍꯥꯝꯅꯤꯡꯉꯤ ꯍꯥꯏꯗꯨꯅ ꯃꯍꯥꯛ ꯃꯄꯥꯟꯗ ꯄꯔꯞ ꯄꯔꯞ ꯊꯣꯛꯂꯛꯏ꯫ ꯅꯨꯃꯤꯠꯇꯨ ꯊꯥꯕꯜꯁꯨ ꯌꯥꯝꯅ ꯐꯩ ꯍꯥꯏꯗꯨꯅ ꯃꯍꯥꯛ ꯃꯩꯒ ꯑꯃꯠꯇ ꯌꯥꯎꯔꯛꯇ꯭ꯔꯤ꯫ ꯅꯪꯍꯧꯔꯔꯣꯏ ꯃꯇꯥꯒꯨꯝ ꯄꯔꯞ ꯄꯔꯞ ꯏꯁꯤꯡ ꯕꯥꯔꯇꯤꯜ ꯑꯃ ꯄꯥꯏꯗꯨꯅ ꯑꯃꯥꯡꯁꯪꯗ ꯆꯦꯟꯁꯤꯜꯂꯛꯏ꯫ ꯑꯁꯣꯝꯅ ꯃꯍꯥꯛꯅ ꯃꯈꯣꯡ ꯍꯥꯝꯂꯤꯉꯩ ꯃꯍꯥꯛꯅ ꯂꯩꯔꯤꯕ ꯃꯐꯝ ꯑꯗꯨꯒꯤ ꯑꯀꯣꯏꯕꯗ ꯃꯤ ꯑꯃꯅ ꯃꯨꯔꯨꯝ ꯃꯨꯔꯨꯝ ꯁꯣꯟꯗꯨꯅ ꯗꯨꯡ ꯗꯨꯡ ꯆꯠꯄꯒꯤ ꯃꯈꯣꯜ ꯇꯥꯔꯛꯏ꯫ ꯑꯗꯨꯝꯅ ꯃꯈꯣꯜ ꯇꯥꯔꯛꯄ ꯑꯗꯨꯗ ꯔꯣꯁꯜꯒꯤ ꯃꯄꯥ ꯑꯗꯣ ꯃꯅꯨꯡꯗ ꯂꯩꯐꯝ ꯈꯪꯗ꯭ꯔꯤ꯫ ꯀꯅꯥ ꯑꯣꯏꯔꯕꯖꯥꯠꯅꯣ ꯃꯄꯥꯟꯗ ꯃꯨꯔꯨꯝ ꯃꯨꯔꯨꯝ ꯆꯠꯂꯤꯁꯤꯕꯣ ꯍꯥꯏꯗꯨꯅ ꯃꯍꯥꯛ ꯇꯨꯃꯤꯟꯅ ꯑꯗꯨꯃꯛ ꯂꯩꯔꯤ꯫ ꯑꯗꯨꯝꯅ ꯋꯥꯈꯜ ꯈꯟꯗꯨꯅ ꯂꯩꯔꯤꯉꯩ ꯃꯍꯥꯛꯅ ꯃꯈꯣꯡ ꯍꯥꯝꯂꯤꯕ ꯑꯃꯥꯡꯁꯪ ꯑꯗꯨꯒꯤ ꯊꯣꯡ ꯑꯗꯨꯗ ꯀꯅꯥꯒꯨꯝꯕ ꯑꯃꯅ ꯈꯨꯖꯤꯟꯅ ꯈꯣꯔꯣ ꯈꯣꯔꯣ ꯈꯣꯠꯄꯒꯤ ꯃꯈꯣꯜ ꯇꯥꯔꯛꯏ꯫ ꯈꯣꯟꯖꯦꯜ ꯑꯗꯨ ꯇꯥꯕꯗ ꯔꯣꯁꯜꯒꯤ ꯃꯄꯥꯅ, "ꯑꯩ ꯀꯅꯥꯅꯣ? ꯃꯤꯅ ꯃꯈꯣꯡ ꯍꯥꯝꯂꯤꯉꯩꯗ ꯇꯧꯔꯤꯗꯨ ꯎꯁꯤꯠꯇ꯭ꯔꯤꯕꯔꯣ?" ꯑꯗꯨꯝꯅ ꯍꯥꯏꯔꯨꯕꯗꯒꯤ ꯇꯧꯔꯝꯕꯁꯤꯡ ꯑꯗꯣ ꯇꯨꯃꯤꯟ ꯇꯨꯃꯤꯟ ꯂꯩꯈ꯭ꯔꯦ꯫ ꯃꯁꯤꯗꯒꯤ ꯔꯣꯁꯟꯒꯤ ꯃꯄꯥꯗꯨꯁꯨ ꯃꯄꯥꯟꯗ ꯊꯣꯔꯛꯂꯤ꯫ ꯑꯗꯨꯒ ꯑꯀꯣꯏꯕ ꯑꯗꯨꯗ ꯀꯣꯏꯌꯦꯡ ꯌꯦꯡꯉꯤ, ꯑꯗꯨꯕꯨ ꯀꯅꯥ ꯑꯃꯠꯇꯗꯤ ꯎꯗꯦ꯫ ꯃꯁꯤꯗꯒꯤ ꯃꯍꯥꯛ ꯄꯥꯈꯠꯂꯗꯨꯅ ꯌꯨꯝꯒꯤ ꯃꯅꯤꯡꯂꯣꯝꯗ ꯄꯔꯞ ꯄꯔꯞ ꯑꯃꯨꯛ ꯂꯥꯛꯂꯤ꯫ ꯃꯍꯥꯛꯅ ꯑꯁꯨꯝꯅ ꯒꯝ ꯒꯝ ꯂꯥꯛꯄꯗ ꯃꯍꯥꯛꯀꯤ ꯃꯇꯨꯡꯗ ꯀꯅꯥꯒꯨꯝꯕ ꯑꯃ ꯏꯟꯅꯔꯛꯄꯒꯤ ꯁꯥꯍꯨꯝ ꯐꯪꯂꯛꯏ꯫ ꯁꯥꯍꯨꯝ ꯑꯗꯨ ꯐꯪꯕꯗ ꯃꯍꯥꯛꯅ ꯈꯜꯂꯤ, ꯀꯅꯥꯅꯣꯅꯦ ꯇꯨꯡꯗ ꯏꯟꯅꯔꯛꯂꯤꯕꯁꯤꯕꯣ? ꯑꯁꯨꯝꯅ ꯈꯟꯅ ꯈꯟꯅ ꯃꯍꯥꯛ ꯑꯁꯨꯝ ꯂꯥꯛꯄꯅ ꯌꯨꯝ ꯑꯗꯨꯒꯤ ꯊꯣꯡꯖꯤꯟ ꯄꯥꯟ ꯌꯧꯁꯤꯜꯂꯛꯂꯤ꯫ ꯊꯣꯡꯖꯤꯟ ꯃꯄꯥꯟ ꯍꯦꯛ ꯌꯧꯕꯒ ꯇꯨꯡꯂꯣꯝꯗꯒꯤ ꯅꯨꯄꯤ ꯑꯃꯅ ꯃꯍꯥꯛꯄꯨ ꯀꯧꯔꯛꯏ꯫ ꯑꯗꯨꯝꯅ ꯀꯧꯔꯛꯄ ꯑꯗꯨꯗ ꯃꯃꯥꯏ ꯂꯩꯊꯣꯛꯇꯨꯅ ꯍꯦꯛ ꯌꯦꯡꯂꯨꯔꯤ꯫ ꯃꯍꯥꯛꯅ ꯃꯃꯥꯏ ꯂꯩꯊꯣꯛꯂꯒ ꯌꯦꯡꯂꯨꯕꯗꯗꯤ ꯃꯨꯁꯤꯟ ꯃꯨꯟꯅ ꯋꯥꯡꯗ꯭ꯔꯪ ꯋꯥꯡꯂꯕ ꯂꯥꯏꯃꯨ ꯑꯃ ꯂꯦꯞꯇꯨꯅ ꯂꯩꯔꯝꯂꯤ꯫ ꯃꯗꯨ ꯎꯕꯗ ꯔꯣꯁꯜꯒꯤ ꯃꯄꯥ ꯑꯗꯣ ꯌꯥꯝꯅ ꯀꯟꯅ ꯂꯥꯎꯔꯒ ꯂꯩꯃꯥꯏꯗ ꯍꯥꯏꯊꯗꯨꯅ ꯒ꯭ꯌꯥꯟ ꯃꯥꯡꯈ꯭ꯔꯦ꯫ ꯑꯗꯨꯝꯅ ꯒ꯭ꯌꯥꯟ ꯃꯥꯡꯈꯤꯕ ꯑꯃꯗꯤ ꯀꯟꯅ lauramba aduda Rosan su taraduna chenthorikli mahangna chengthorokpada mapana laimaida wakhal mangduna targa leirambadu ubada mahangna ising thaduna mapabungbu kanna kanna kauduna gyalangana pau honari adumna tawbadagidi ngehak leiraga Rosangi mapadusu gyan tarakli matam aduda Rosanna pabung kamai torino kaidorino haiduna hangni adumna hanglakpa aduda mapana mangonda thokiba thodoksing amadi mahana ukibado machanupada tamli pawadu tabada machanupa Rosandi yamna kiri
ꯃꯁꯤꯗꯒꯤ ꯔꯣꯁꯟꯅ ꯏꯃꯨꯡꯗ ꯆꯪꯂꯁꯤ ꯂꯥꯛꯑꯣ ꯄꯥꯕꯨꯡ ꯍꯥꯏꯗꯨꯅ ꯃꯄꯥꯕꯨꯡꯕꯨ ꯏꯃꯨꯡꯗ ꯄꯨꯁꯤꯟꯈ꯭ꯔꯦ ꯑꯗꯨꯒ ꯊꯣꯡ ꯑꯗꯨꯁꯨ ꯂꯣꯟꯁꯤꯜꯂꯝꯂꯤ ꯑꯁꯣꯝꯗꯅ ꯀꯝꯗꯧꯔꯤ ꯑꯃꯥꯏꯕꯤ ꯂꯦꯝꯕꯤꯗꯨ ꯅꯨꯡꯉꯥꯏꯅ ꯇꯨꯝꯗꯨꯅ ꯂꯩꯔꯤ ꯃꯇꯝ ꯑꯗꯨꯗ ꯑꯃꯥꯏꯕ ꯇꯣꯃꯥꯜꯅ ꯊꯥꯈꯤꯕ ꯂꯥꯏꯃꯨ ꯐꯠꯇꯕ ꯊꯋꯥꯏ ꯑꯗꯣ ꯑꯃꯥꯏꯕꯤ ꯂꯦꯝꯕꯤꯒꯤ ꯃꯅꯥꯛꯇ ꯂꯥꯛꯂꯤ ꯑꯗꯨꯕꯨ ꯍꯥꯟꯅꯒꯤꯗꯨꯝ ꯃꯅꯥꯛ ꯑꯗꯨꯗ ꯆꯪꯕ ꯀꯔꯤꯃꯠꯇ ꯉꯝꯗ꯭ꯔꯤ ꯑꯃꯥꯏꯕꯤ ꯂꯦꯝꯕꯤꯒꯤ ꯌꯨꯝꯒꯤ ꯑꯀꯣꯏꯕꯗ ꯃꯇꯤꯛ ꯃꯉꯥꯜ ꯆꯥꯎꯔꯕ ꯏꯄꯥ ꯏꯃꯥ ꯑꯅꯤꯅ ꯀꯣꯏꯆꯠ ꯆꯠꯇꯨꯅ ꯂꯩꯔꯝꯕ ꯑꯗꯨ ꯎꯕꯗ ꯂꯥꯏꯃꯨ ꯐꯠꯇꯕ ꯊꯋꯥꯏ ꯑꯗꯣ ꯀꯔꯤꯁꯨ ꯇꯧꯕ ꯉꯝꯗꯅ ꯃꯍꯥꯛ ꯑꯃꯥꯏꯕ ꯇꯣꯃꯥꯜꯒꯤ ꯃꯅꯥꯛꯇ ꯑꯃꯨꯛ ꯂꯥꯛꯂꯤ ꯑꯗꯨꯝꯅ ꯊꯋꯥꯏ ꯑꯗꯨꯅ ꯀꯔꯤꯁꯨ ꯇꯧꯕ ꯉꯝꯗꯅ ꯑꯃꯨꯛ ꯂꯥꯛꯄ ꯑꯗꯨꯗ ꯑꯃꯥꯏꯕ ꯇꯣꯃꯥꯜ ꯌꯥꯝꯅ ꯁꯥꯎꯔꯤ ꯃꯁꯤꯗꯒꯤ ꯃꯍꯥꯛꯅ ꯂꯩꯀꯥꯏ ꯈꯨꯜ ꯑꯗꯨꯗ ꯂꯩꯔꯤꯕ ꯐꯠꯇ꯭ꯔꯕ ꯃꯤꯁꯤꯡ ꯑꯗꯣ ꯂꯣꯏꯅꯃꯛ ꯍꯥꯠꯇꯣꯛꯂꯒ ꯊꯋꯥꯏ ꯃꯤ ꯄꯨꯝꯅꯃꯛ ꯃꯍꯥꯛꯅ ꯀꯧꯁꯤꯟꯗꯨꯅ ꯂꯥꯏ ꯁꯥꯟꯅꯔꯒꯦ ꯍꯥꯏꯗꯨꯅ ꯈꯜꯂꯤ ꯍꯧꯖꯤꯛ ꯐꯥꯎꯕꯗ ꯃꯍꯥꯛꯅ ꯁꯥꯟꯅꯔꯤꯕ ꯊꯋꯥꯏꯁꯤꯡ ꯑꯁꯤ ꯂꯩꯀꯥꯏ ꯈꯨꯜ ꯑꯗꯨꯗ ꯁꯤꯔꯛꯄ ꯊꯋꯥꯏꯁꯤꯡ ꯑꯗꯣ ꯃꯍꯥꯛꯅ ꯀꯧꯗꯨꯅ ꯁꯥꯟꯅꯔꯤꯕꯅꯤ ꯃꯁꯤꯒꯤꯁꯨ ꯃꯊꯛꯇ ꯃꯅꯨꯡ ꯃꯇꯝ ꯆꯥꯗꯅ ꯃꯤꯑꯣꯏ ꯀꯌꯥꯕꯨꯁꯨ ꯃꯍꯥꯛꯅ ꯊꯋꯥꯏ ꯀꯧꯗꯨꯅ ꯍꯥꯠꯇꯣꯛꯂꯒ ꯊꯋꯥꯏꯁꯤꯡ ꯑꯗꯨꯕꯨꯅ ꯃꯍꯥꯛꯀꯤ ꯃꯅꯥꯏ ꯑꯣꯏꯅ ꯊꯝꯂꯤꯕꯅꯤ ꯃꯍꯥꯛꯅ ꯇꯧꯔꯤꯕꯗꯣ ꯈꯨꯟꯖꯥ ꯃꯌꯥꯝꯅ ꯀꯔꯤꯃꯠꯇ ꯈꯪꯂꯝꯗꯕꯅꯤ ꯑꯗꯨꯕꯨ ꯅꯍꯥꯟꯋꯥꯏꯒꯤ ꯃꯇꯝꯗ ꯑꯃꯥꯏꯕꯤ ꯂꯦꯝꯕꯤꯒꯤ ꯃꯄꯨꯔꯣꯏꯕꯗꯨ ꯃꯍꯥꯛꯅ ꯁꯣꯔ ꯁꯠꯇꯨꯅ ꯍꯥꯠꯈꯤꯕꯗꯒꯤ ꯃꯌꯥꯝꯅ ꯈꯪꯅꯔꯛꯄꯗꯒꯤ ꯑꯃꯥꯏꯕ ꯇꯣꯃꯥꯜꯕꯨ ꯌꯥꯝꯅ ꯊꯤꯅ ꯐꯨꯈ꯭ꯔꯕꯅꯤ ꯃꯗꯨꯗꯒꯤ ꯃꯍꯥꯛ ꯂꯥꯏ ꯁꯥꯟꯅꯕ ꯇꯣꯛꯂꯝꯂꯒꯅꯤ ꯍꯥꯏꯗꯨꯅ ꯃꯌꯥꯝꯅ ꯈꯟꯅꯔꯨꯕꯅꯤ ꯑꯗꯨꯕꯨ ꯃꯍꯥꯛꯇꯤ ꯂꯣꯟꯅ ꯑꯗꯨꯃꯛ ꯁꯥꯟꯅꯗꯨꯅ ꯂꯩꯔꯝꯃꯤ ꯃꯍꯥꯛꯅ ꯍꯟꯗꯛ ꯂꯥꯏ ꯁꯥꯟꯅꯔꯤꯕ ꯑꯁꯤꯗꯤ ꯂꯩꯀꯥꯏ ꯃꯤ ꯑꯃꯠꯇꯅ ꯈꯪꯕ ꯅꯠꯇꯦ ꯍꯧꯖꯤꯛꯇꯤ ꯃꯍꯥꯛꯁꯨ ꯑꯐꯕ ꯊꯕꯛ ꯇꯧꯗꯨꯅ ꯃꯌꯥꯝꯒꯤ ꯃꯇꯦꯡ ꯄꯥꯡꯂꯤꯕꯣꯏ ꯍꯥꯏꯗꯨꯅ ꯈꯟꯅꯔꯤꯕꯅꯤ ꯑꯗꯨꯕꯨ ꯃꯈꯣꯏ ꯈꯔ ꯑꯃꯅꯗꯤ ꯐꯥꯈꯤꯕ ꯏꯁꯩ ꯅꯣꯡꯇꯁꯨ ꯉꯪꯗꯅ ꯇꯣꯛꯇꯦ ꯍꯥꯏꯅꯕ ꯂꯩ ꯑꯗꯨꯅ ꯃꯍꯥꯛꯁꯤ ꯊꯥꯖꯕ ꯌꯥꯕ ꯅꯠꯇꯦ ꯍꯥꯏꯗꯨꯅ ꯑꯗꯨꯃꯛ ꯃꯍꯥꯛꯄꯨ ꯀꯤꯅꯔꯤꯕꯅꯤ ꯑꯗꯨꯝꯅ ꯇꯧꯗꯨꯅ ꯃꯇꯝ ꯑꯗꯨ ꯍꯧꯈ꯭ꯔꯤ ꯍꯧꯖꯤꯛꯇꯤ ꯑꯃꯥꯏꯕ ꯇꯣꯃꯥꯜꯅ ꯃꯥꯅ ꯁꯥꯟꯅꯔꯤꯕ ꯊꯋꯥꯏꯁꯤꯡ ꯑꯗꯨꯁꯨ ꯂꯣꯏꯁꯤꯟꯗꯨꯅ ꯃꯥꯒꯤ ꯃꯍꯟꯐꯝꯗ ꯍꯜꯍꯟꯈ꯭ꯔꯦ ꯍꯧꯖꯤꯛꯇꯤ ꯃꯇꯝ ꯑꯗꯨꯁꯨ ꯊꯦꯡꯖꯤꯜꯂꯛꯂꯕꯅꯤꯅ ꯃꯍꯥꯛꯁꯨ ꯃꯌꯨꯝꯗ ꯆꯪꯂꯛꯂꯤ ꯑꯗꯨꯒ ꯃꯍꯥꯛꯁꯨ ꯅꯤꯡꯉꯥꯏꯗꯅ ꯇꯨꯝꯈ꯭ꯔꯤ ꯃꯊꯪꯒꯤ ꯅꯣꯡ ꯉꯥꯜꯂꯤ ꯊꯥꯅꯤꯜꯗꯣ ꯑꯌꯨꯛ ꯉꯟꯇꯥ ꯍꯧꯒꯠꯇꯨꯅ ꯁꯨꯃꯥꯡ ꯋꯥꯏ ꯁꯤꯠꯇꯨꯅ ꯂꯩꯔꯤ ꯃꯇꯝ ꯑꯗꯨꯗ ꯃꯍꯥꯛꯀꯤ ꯃꯃꯥꯟꯅꯕ ꯁꯨꯁꯤꯜ ꯑꯉꯧꯕ ꯑꯃꯗꯤ ꯔꯣꯁꯟ ꯃꯈꯣꯏ ꯃꯌꯥꯝ ꯍꯧꯅꯗꯨꯅ ꯊꯥꯅꯤꯜꯒꯤ ꯌꯨꯝꯗ ꯂꯥꯛꯏ ꯑꯗꯨꯝꯅ ꯃꯇꯥꯎ ꯑꯍꯨꯝꯅ ꯂꯥꯛꯄ ꯑꯗꯨꯗ ꯊꯥꯅꯤꯜ ꯌꯥꯝꯅ ꯍꯔꯥꯎꯅ ꯃꯈꯣꯏꯕꯨ ꯇꯔꯥꯝ ꯑꯣꯛꯇꯨꯅ ꯀꯧꯁꯤꯜꯂꯤ ꯑꯗꯨꯒ ꯃꯥꯡꯒꯣꯜꯗ ꯐꯝꯃꯤꯟꯅꯗꯨꯅ ꯋꯥꯔꯤ ꯁꯥꯟꯅꯩ ꯑꯗꯨꯝꯅ ꯋꯥꯔꯤ ꯁꯥꯟꯅꯔꯤꯉꯩꯗ ꯊꯥꯅꯤꯜꯒꯤ ꯃꯃꯥ ꯑꯉꯧꯕꯤꯗꯣ ꯊꯣꯔꯛꯂꯤ ꯑꯗꯨꯒ ꯉꯧꯕꯤꯅ ꯅꯈꯣꯏꯕꯨ ꯉꯔꯥꯡ ꯀꯗꯥꯏꯗ ꯆꯠꯂꯨꯕꯒꯦ ꯍꯥꯏꯗꯨꯅ ꯍꯪꯂꯛꯏ ꯃꯇꯝ ꯑꯗꯨꯗ ꯊꯥꯅꯤꯜꯒꯤ ꯃꯔꯨꯞ ꯁꯨꯁꯤꯜꯅ ꯏꯃꯥ ꯑꯩꯈꯣꯏ ꯈꯨꯜ ꯊꯪꯅꯕꯗ ꯀꯨꯝꯍꯩ ꯌꯥꯎꯕ ꯆꯠꯂꯨꯕꯅꯤ ꯑꯗꯨꯝꯅ ꯍꯥꯏꯔꯛꯄ ꯑꯗꯨꯗ ꯊꯥꯅꯤꯜꯒꯤ ꯃꯃꯥꯅ ꯅꯈꯣꯏꯅ ꯆꯠꯊꯣꯛꯄ ꯇꯥꯔꯕꯁꯨ ꯈꯔ ꯉꯟꯅ ꯍꯜꯂꯛꯎ ꯊꯥꯅꯤꯜꯁꯤꯡ ꯉꯔꯥꯡ ꯅꯈꯣꯏꯒ ꯆꯠꯃꯤꯟꯅꯔꯨꯔꯒ ꯅꯨꯃꯤꯗꯥꯡ ꯋꯥꯏꯔꯝ ꯌꯥꯝꯅ ꯀꯟꯅ ꯂꯥꯎꯔꯒ ꯏꯃꯨꯡꯂꯣꯝꯗ ꯆꯦꯟꯁꯤꯜꯂꯛꯏ ꯑꯗꯨꯒ ꯃꯥꯡꯒꯣꯜ ꯑꯁꯤꯗ ꯋꯥꯈꯜ ꯃꯥꯡꯗꯨꯅ ꯇꯥꯏ ꯑꯁꯨꯝꯅ ꯊꯥꯅꯤꯜꯒꯤ ꯃꯃꯥꯅ ꯍꯥꯏꯔꯛꯄ ꯑꯗꯨꯗ ꯂꯥꯛꯂꯤꯕ ꯃꯈꯣꯏ ꯃꯃꯥꯟꯅꯕꯁꯤꯡ ꯑꯗꯣ ꯊꯥꯅꯤꯜꯗ ꯐꯠ ꯂꯩꯁꯤꯟꯅꯗꯨꯅ ꯌꯦꯡꯂꯛꯏ ꯑꯗꯨꯝꯅ ꯌꯦꯡꯂꯛꯄ ꯑꯗꯨꯗ ꯊꯥꯅꯤꯜꯅ ꯑꯁꯦꯡꯕꯅꯤ ꯏꯇꯥꯎ ꯑꯍꯨꯝ ꯑꯩꯅ ꯉꯔꯥꯡ ꯀꯟꯅ ꯂꯥꯎꯔꯛꯄꯗꯣ ꯑꯩꯅ ꯊꯋꯥꯏ ꯅꯨꯄꯤꯕꯨ ꯎꯕꯗꯒꯤꯅꯤ ꯅꯨꯄꯤꯗꯣ ꯑꯩꯈꯣꯏꯅ ꯆꯠꯂꯤꯕ ꯂꯝꯕꯤ ꯑꯗꯨꯒꯤ ꯃꯇꯥꯏꯗ ꯐꯝꯗꯨꯅ ꯂꯩꯔꯝꯃꯤ ꯑꯗꯨꯗ ꯑꯩꯅ ꯅꯨꯄꯤꯗꯨ ꯀꯅꯥ ꯑꯣꯏꯔꯕꯖꯥꯠꯅꯣ ꯃꯁꯤꯕꯨ ꯍꯥꯏꯗꯨꯅ ꯍꯦꯛ ꯌꯦꯡꯁꯤꯜꯂꯨꯕꯗ ꯃꯥꯗꯤ ꯌꯥꯝꯅ ꯀꯤꯕ ꯁꯛꯇꯝ ꯑꯃꯗ ꯃꯃꯥꯏ ꯂꯩꯊꯣꯔꯛꯏꯕꯅꯤ ꯃꯗꯨ ꯎꯕꯗꯒꯤꯅꯤ ꯑꯩꯅ ꯌꯥꯝꯅ ꯀꯟꯅ ꯂꯥꯎꯔꯛꯈꯤꯕꯗꯣ ꯑꯗꯨꯝꯅ ꯊꯥꯅꯤꯜꯅ ꯍꯥꯏꯔꯛꯄꯗꯨꯗ ꯔꯣꯁꯟꯅ ꯑꯩꯅ ꯀꯩꯗꯧꯔꯒꯦꯅ ꯍꯪꯕꯗꯗꯤ ꯅꯪꯕꯨ ꯀꯩꯁꯨ ꯇꯧꯗꯦ ꯍꯥꯏꯗꯥꯏꯅꯦ ꯃꯗꯨꯗ ꯊꯥꯅꯤꯜꯅ ꯍꯣꯏ ꯑꯩ ꯏꯊꯟꯗ ꯎꯕ ꯅꯤꯡꯗꯅ ꯍꯥꯏꯗꯕꯅꯤ ꯑꯩ ꯅꯣꯏꯗ ꯑꯣꯏꯗꯕ ꯉꯥꯡꯈ꯭ꯔꯦ ꯑꯗꯨꯝꯅ ꯍꯥꯏꯔꯛꯄ ꯑꯗꯨꯗ ꯃꯃꯥꯅ ꯍꯥꯏ ꯑꯣꯏꯗꯕ ꯉꯥꯡꯗꯕ ꯅꯈꯣꯏꯅꯅꯦ ꯑꯊꯥꯞꯄꯗ ꯀꯩꯗ ꯍꯔꯥꯎ ꯀꯨꯝꯍꯩ ꯆꯠꯂꯕꯁꯨꯅꯦ ꯃꯝꯗ꯭ꯔꯤꯉꯩꯗ ꯌꯨꯝꯗ ꯍꯜꯂꯛꯎ ꯍꯧꯖꯤꯛ ꯑꯩꯈꯣꯏꯒꯤ ꯈꯨꯜꯁꯦ ꯀꯔꯤꯅꯣꯃ ꯌꯥꯝꯅ ꯀꯟꯅ ꯇꯧꯔꯤꯕꯅꯤ ꯑꯍꯤꯡꯗꯅ ꯃꯔꯣꯜ ꯑꯃ ꯃꯤ ꯀꯞꯄꯤꯕ ꯑꯗꯨꯒꯅꯦ ꯅꯈꯣꯏꯁꯨ ꯈꯔ ꯆꯦꯛꯁꯤꯜꯂꯨ ꯑꯁꯨꯝꯅ ꯉꯥꯡꯗꯨꯅ ꯊꯥꯅꯤꯜꯒꯤ ꯃꯃꯥꯗꯣ ꯍꯤꯡꯈꯣꯜꯂꯣꯝꯗ ꯊꯣꯛꯈꯤ ꯃꯁꯤꯗꯒꯤ ꯊꯥꯅꯤꯜ ꯑꯃꯗꯤ ꯃꯈꯣꯏꯒꯤ ꯃꯇꯥꯎꯁꯤꯡ ꯑꯗꯣ ꯐꯝꯗꯨꯅ ꯋꯥꯔꯤ ꯁꯥꯟꯅꯔꯤ ꯃꯇꯝ ꯑꯗꯨꯗ ꯊꯥꯅꯤꯜꯒꯤ ꯃꯃꯥꯟꯅꯕ ꯔꯣꯁꯟꯅ ꯃꯌꯥꯝꯗ ꯍꯥꯏꯔꯛꯏ ꯉꯔꯥꯡꯁꯨꯅꯦ ꯑꯩꯈꯣꯏꯒꯤ ꯕꯕꯥꯗꯣ ꯃꯈꯣꯡ ꯍꯥꯝꯃꯨꯅꯦ ꯍꯥꯏꯗꯨꯅ ꯃꯄꯥꯟꯗ ꯊꯣꯛꯈ꯭ꯔꯒ ꯂꯥꯏ ꯑꯣꯛꯅꯩ ꯍꯥꯏꯕ꯭ꯔꯥ ꯂꯥꯏ ꯎꯏ ꯍꯥꯏꯕ꯭ꯔꯥ ꯀꯩꯅꯣ ꯇꯧꯔꯒ ꯋꯥꯟꯊꯔꯒ ꯂꯩꯔꯝꯃꯤꯅꯤ ꯑꯩꯅ ꯆꯪꯁꯤꯜꯂꯒ ꯃꯥꯕꯨ ꯍꯧꯗꯣꯛꯏ ꯑꯗꯨꯗꯒꯤꯗꯤ ꯋꯥꯈꯜ ꯂꯥꯛꯏꯕꯅꯤ ꯑꯗꯨꯝꯅ ꯍꯥꯏꯔꯛꯄꯗꯨꯗ ꯊꯥꯅꯤꯜꯅ ꯑꯗꯨꯗꯤ ꯑꯩꯈꯣꯏ ꯑꯃꯥꯏꯕꯤ ꯂꯦꯝꯕꯤꯗ ꯆꯠꯂꯒ ꯑꯃꯨꯛꯇꯪ ꯌꯦꯡꯊꯣꯛꯂꯨꯁꯤ ꯑꯗꯨꯒ ꯀꯔꯤꯅꯣ ꯍꯥꯏꯕꯗꯨ ꯈꯪꯂꯅꯤ ꯊꯥꯅꯤꯜꯅ ꯍꯥꯏꯔꯛꯂꯤꯕ ꯋꯥ ꯑꯗꯨꯁꯨ ꯃꯈꯣꯏ ꯃꯃꯥꯟꯅꯕꯁꯤꯡ ꯑꯗꯨꯅ ꯌꯥꯔꯗꯨꯅ ꯃꯈꯣꯏ ꯑꯃꯥꯏꯕꯤ ꯂꯦꯝꯕꯤꯒꯤ ꯃꯌꯨꯝꯗ ꯑꯣꯏꯅ ꯂꯥꯛꯂꯤ ꯑꯗꯨꯝꯅ ꯃꯈꯣꯏ ꯑꯁꯨꯝ ꯂꯥꯛꯄꯅ ꯍꯧꯖꯤꯛꯇꯤ ꯑꯃꯥꯏꯕꯤ ꯂꯦꯝꯕꯤꯒꯤ ꯃꯅꯥꯛ ꯌꯧꯔꯛꯂꯤ ꯑꯃꯥꯏꯕꯤ ꯂꯦꯝꯕꯤꯗꯨ ꯂꯥꯏꯁꯪꯗ ꯐꯝꯗꯨꯅ ꯂꯥꯏꯒꯤ ꯁꯦꯕꯥ ꯇꯧꯗꯨꯅ ꯂꯩꯔꯝꯃꯤ ꯃꯇꯝ ꯑꯗꯨꯗ ꯅꯨꯄꯥ ꯃꯆꯥ ꯈꯔꯅ ꯃꯥꯒꯤ ꯃꯅꯥꯛꯇ ꯂꯥꯛꯄ ꯑꯗꯣ ꯃꯍꯥꯛꯁꯨ ꯎꯔꯤ
Maduda lembina kari tawba yauri cha sana khunna laklibasibo haiduna hangi maduda Susilna ima aikhoi ki itaw thalil amati aikhoi ki itaw Roshan gi mapada kari gumpa lai goiba sahum khara phangni haiba adugi amukta yengthokchage haiduna lakchari banima adumna hairakpa aduda amabi lembina hoi yengsi haiduna mahak laigi seba tawbado loiselli mamanaba mari adusu ngaihak ngairi madugi matung maibi lembido laigi seba tawbo loraduna mahakna laisang adugi manaktagi thoroklaga mafam chaba amada phamthari madugi matung mahakna mamit oisinduna lai yenglai mahakna lai yenglakpata haujikti khangli laikai khul aduda tawriba sing amati tamnariba khudimaka se amaiba tomalna toholibani haibase mahak khangli hanadagi su mahakti khangduna leirabani adubu nupa macha sing aduna hairiba laising adudi amaiba tomalna tharakpa oiramgani haibasidi mahakna khalludabani adubu mahakna mamit oisinduna yengbadati haujikti khangli amaiba tomalna toluklibani haibase masidagi mahaksu wafam punamak khanglabanina lakliba nupa macha asing aduda wafam punamak loina hairi amadi haujik amaiba tomalna khul asida tawriba sing adusu mahakna loinamak nupa macha sing aduda haidukli masidagi nupa macha sing adusu khulge ahal laman taktuna amaiba aduda warak halurage khanduna amaibe lembi manaktagi lakle aduga khulge ahal sing aduga unaduna amaibe lembi na harekliba wafam punamak ahal sing aduda hairi masidagi ahal sing aduna makoi achoba meeting ama tawrasi aduga hore numidang ase amaiba tomaldu pharasi hainaduna makoi achoba meeting ama tawkhri adumna tawriba meeting aduda amaiba tomaldi yawhanjai aduga meeting tawwe haibasi phawbada mangonda khanganthri adumna meeting tawba aduda amaiba tomalga yumthangnaduna leiriba pisaksu yawri matam aduda pisakna mahakna thingnarakpa sing ado loine liduna mayamda khangalli waram punamak tarabagi tungda mayam aduna amaiba tomaldu hore numidangdi soidana pharasi hainaduna makhoi numit taba ngaiduna leinakhri adumna tawduna haujikti matam matu haukhri ahingi matam oisilakli matam aduda khunja sing adugi naha amati ahal sing haungaduna amaiba tomalgi yumlomda lai matam aduda amaiba tomaldi mahausa mahaki haining makhong aduda laisanana ba sem saba hori ngasidi lekai kul asida leiriba mi khudimak amata tumhallaroi yamna sathina ot neiragi khanduna mahakna aruba lai ama khoramna ba yamna kana sem saringai matamni adamna mahakna sem saringai matam aduda thongalomda mi khara changlakpagi sawum phanglakpadagi mahakna thongalomda yengi adamna yenglakpadadi yamlaba khunja mayam ama mahake maikai tamna laklibadu uri madu ubata amaiba tomal masidi ai hingleroi khanduna mafam mado thalautuna chenkinaba honari adamna mahakna chenkinaba honarakpa aduda mayamsu uraduna mahakpu koitan tanaduna phari madugi matung mayamna asigumba thabaksi tawrano haiba natra haiduna mayamna mabu phuri adamna phurokpa aduda khanghaudana nupa amana makokta achobu utup amana tharubadagi amaiba tomal adumak mafam aduda mathwai mangli tawgadabu mahakna sanaramba laising adudi kakngaunaduna koipai paiduna leiri adumna amaiba tomalna hek sibaga mafam aduda kiraba sawum amati khonjal kayama taba haurakli maduda natana amaiba tomalgi yumgi maninglomda hauriba lafu pambi sing adugi mana sing ado phara haiba amadi lafu ado kanagumba amana paiduna nikpagum phara nomba kayama tawri maduda natana manak adwaida hauriba uwa punamak nungsisu sitana sorot prek lawa makhol kayama tari maduda natana wapalda hauriba wasing adugi maraktagi achet khaibagi ahuba makholsu tari adamna makhol sing tarakpa amadi akiba sabtra kayama torokpa duda mayamado mafam adu thaloktuna magi yumda chenarakli adamna tawduna haujikti mathangi no ngali lekai khul aduda ngarang numidang thokiba thodok adugi matangda mayamado wari sanari aduga mayamna hatoklamlaba amaiba tomalgi haksang adusu poloidaba yaroi kari kamdau sige haiduna mayam wa tanari masidagi makhoina amaibe lembibu kauduna kari kamdau sige haibatu hanglasi haiduna makhoi mayam amana amaibe lembigi mayumda lakli mayamna lakpadu ubada amaibe lembina kedaunaba yarobagi haiduna hangi maruda nupa amana ibema ngarang numidang amaiba tomalna lai sanaringai aikhoina mahakpu phare
khara warak watin bo oina phubada panpham sadana panbadagi ngarang ahing adumak sire mahak to maram aduna mahaki thawai hayautraba hakchang adu polonina bagidama ibi ma amaibi katana jaba laksari bani aikhoina ngarang mahakpu hek halubadagi di mafam aluda kiraba sahum kayama saptra kayama torpotigi aikhoisu kinaduna yumda chenara maruda natana hojik no ngalaba matam asi phawbada mahaki manakta changnaba ngamnadre aduna ibi ma amaibina amuktang tawraga mahaki thawai yaudra hakchang adu mathau mangam pangthoknaba tawsine adumna hairakpa aduda amaibe lembina ai tawjage aiga punna thabak ado tawrasi haiduna mahaksu lakle asomna amaiba tomalgi mayumda makhoi mayam lakpana hojikti amaiba tomalgi manak jawrakle amaiba toman laimaida taduna leirami masidiki amaibi lembina mafam adugi akoibada ikoi koina yengli aduga mahana porappa polam cheram khara puthokduna haining makhong aduda thenduna katli adu loraba matung mayamda hojikti laigi oiba sawum kharadi faragani aduna horen laigi oiba apunba lai khoirambadi mongphamdu oina tawrasi haiduna makhoi mayam amana amaiba tomalpu polonena bagidamagta mang sengtokpa hokri aduga makhoi khara amana amaiba tomalgi ku chali asomna tawduna hojikti matamsu phana yamna thengjalakli amaiba tomalgi mathau mangam punamak pangthokpa loraduna mangda polonena bagidamagta porakli adumna amaiba tomalbu kuda haptuna porakpa matam aduta atiyada pungan ngalamba do hojikti amuba nongna kupsalakli matam aduta amaibe lembina nong ase taktringaida asiba haksang adu polonena ba tawsi hairakpadigi mayamsu parap thabak ado yangsilli asomna tawduna hojik amaiba tomalgi haksang ado poloiba horakli matam aduta amaibe lembina akanba lairon kaya sonduna mahakna mangatugi akoibada asum koina chatli adumna torokpa matam aduda lekai khul aduda leiriba mising aduda kiraba khonjal kaya ama tahalai maruda natana yumki maning mayada koichen chenba amati kap laubagi makhol kaya amasu tari makhol sing adu tabada leiriba lekai miyam sing adudi kinabana loinare adubu makhoi kirabasu kina amaiba tomalgi hakchang puluiba do loiba ngairi adumna tawduna hojikti amaibi lembina lai punamak koksinduna amaiba tomalna chatkibada yawkhine bagidamag leitainari adumna leiwa mantra swan sonduna amaiba tomalgi hakchang ado asum mai tharakpana hojikti masa ado tumsillakli adumna torokpadagiti hojikti manglamba nong adu su tamna haidokri atiya ado ihang hangori masidagi amaibi lebisu laitin khoiramba punamak loisillaga mayamda hairi hojikti aigi thabak loire aduna aisu yumda chatlagi hairamlaga mahak mayum lomda chatkri masidagi mayamsu tomalgi mathau mangam punamak pangthokpa loramlaba matung makhoisu mayumda hanarakhi asomna tawduna khul aduda awaba piramba amaiba tomal mahana sanaramba thawaising aduna amaiba tomalgi thawai ado soro sinduna pukhri makhoi mayambu matam sangna mahak lakna khibagi laman khumnana bagidamak mahakpu thawai sing aduna singduna pukhibani asomna phatraba abaiba adudi norokta chakhi aduga lehoriba lekai khumgang aduda leiriba mising aduna amaibe lembibu yamna thagatnakhi adumna tawduna khul lekai ado awaba targadabadigi amaibe lembina kanbiduna khumgang ado ingna jikna nungaina pankhi wari asi matang asida loisinjari wari asi pathokjaba matamda soikelan khiba wahai wata asoiba khibi tabiriba singna pukchal sauna ngakpigani mayambu aroibada amukka hanna khurumjari